amagi wari matam asida Yesko kauba lam yamna chauba ma leirami leibak ase ningthau palabani ningthau adugi mamingna luhenba haina kaurami luhenbagi loinabi magi nupi mayamgi maharani oiribi luhenbi haina kaurami makhoigi machani leirami machanupi ahal asigi mamingna leisinu haina kaurami aduga machanupa atombagi mamingna layumba haina kauramido machanupi na leisabi phara apasida mama mapa oiribado mathwai waba amadi nungaiba haibado oiramido nongna tagup taba oibana ngasidi thaba ingkhang chatredo aduda machagi maram amadi lebaki maramda makhoi anido kana changdaba makhoi kada tuminna wari kya sanarami luhen bimagi nupa oiriba aduda yengna asumna hairami matamdi lepu yadabana asum hokibana haujikti isa singsune loina chauri tawrisi kayada nungairaba ikhoise hanagum leibak masen lan soknabasu tawdrabasu phani ingna chikna leibase pahami aduni aina khalibasu asumna ingna phabal konduna khanadana leiba aikhoi pami adubu ahenba pamba miyoiba oirubana tamba ngamde karamba numit thada oirakani soknagani haiba lanado phare leibaki warina wari moyuna nakalamana thamkhrasi nati nachanupa amadi nachanupido ngasidi udri amukta kauru sodana hoi haiba wahi hairamduna luhenbi machani bu kauba laklami ahanbada machanupagi kada laktuna asumna hairami luhenbina hai atomba imagi pari ton tabro nangi banthawna nangbu hangiye aduna mukta lauba aikhoigi kada layumba mamana hairibadubu gyan taraduna koina leithada mamaga punna makhoigi kadu dei lakmi machigi katamna adubu mache leisinu mahakti leramdedo machanupi ahanna leramtrabada mama oiribi luhenbi wakhallado khanjane karomda kanagida chatkrabano haiduna adubu khantarurabasu wakhallado thoktedo aduna makhatana asumna machanupada sinduna asumna hai nasi karai da sani hairamgi leramdrise engonda di karisu hairamde napana mu khangadine soyana saurani karam tawni toiside onthokna mangau thida aigi sanupi se loyumbu mumon tawi matang chadana aduga asumna mamada yengna khumi nachanupi dane yam nushina luna tawbadaine kari thokle hojikte lo ima chase asi haidna mama macha anido ningthau luhenbagi manakta laklami aduga leiriba phida aduda phami machanupi yoroktaba asida haibaga tawbaga asumnangai aigi imomdi udena mabu thabak tahobro karom jatkre kaigino mahakna laktribase hangakani haibadi ngasaina khangi khumdaba yadaba wahang ama oibana tallabasu tanna luhenbe sumna khumai yam hainingdana onthokna mangau thikre ichanupisi mama ingondane asidani haiba phau hairamdi karomda kanaga chatkrabanu khangdi hairakliba magi loinabigi pakhumda mabukningda sumna khanjai matomta ningthawodo aigi isanupisi mapa aina luna tawi matik lam kharadi heledo masibu karam thokladoina tawrise inkhallakpa matam oibagi wa ma phau hainaba yade wa dawrida aide asi khanduna chimbadadi asumna hairami magi nupida yengna luhenba mahagna nangsu thabak pudi yam sille adubu aina nasa nupisi charop khara yengsilu haibasi nang yade ne ha luhen besi thoklani mangona tainarani haiba khangi aduna machinda pomi aduwa saurangna sumna magi nupa oribaduda mamit anido munna yengna khumi amagisu aingoda loina tainarise karigino aisu wakhase khara ingna chikna nungaina lege ningthaugi nupi oire haiduna nungaibamga khangdre imungi mathabu sagadra leibak miyamgi bu khangadra kokse ngauriba ik mama amadi mapa makhoina sanariba warido tasengna taningdre loyumba adubu wa haiba ngamdabana maramoiduna tasinduna tumin phamduna machi lengdana leiri loyumba sina machi leisinuga khara manade mahakna khara ingtappi aduga machi ribi leisinu mahakna mangau khara thiramido nakal amaromda kamdauri
ꯄꯣꯟꯗ ꯂꯩꯕ ꯆꯦꯛꯂꯥꯅ ꯅꯨꯡꯉꯥꯏꯐꯝ ꯈꯪꯗꯕꯒꯨꯝ ꯂꯩꯁꯤꯅꯨ ꯅꯤꯡꯊꯧ ꯃꯆꯥ ꯑꯣꯏꯔꯕꯁꯨ ꯁꯥꯕ ꯀꯣꯅꯨꯡ ꯑꯁꯤ ꯑꯁꯨꯃꯛ ꯂꯦꯡꯗꯅ ꯂꯩꯕꯗꯣ ꯃꯅꯤꯡ ꯊꯨꯡꯗ꯭ꯔꯗꯨꯅ ꯃꯍꯥꯛ ꯇꯨꯃꯤꯟ ꯀꯅꯥ ꯑꯃꯠꯇ ꯍꯥꯏꯔꯝꯗ ꯈꯨꯜ ꯂꯩꯀꯥꯏ ꯀꯣꯏꯔꯝꯃꯤ꯫ ꯅꯤꯡꯊꯧ ꯃꯆꯥꯅꯨꯄꯤꯅꯤ ꯍꯥꯏꯗꯨꯅ ꯑꯇꯣꯞꯄ ꯑꯉꯝ ꯑꯊꯧꯒꯤ ꯃꯆꯥ ꯃꯁꯨ ꯁꯤꯡꯒ ꯇꯤꯟꯅꯒꯦ ꯍꯥꯏꯕ ꯃꯍꯥꯛ ꯈꯟꯗꯦ꯫ ꯃꯤꯆꯝ ꯑꯃꯒꯨꯝꯅ ꯌꯥꯝꯅ ꯆꯝꯅ ꯍꯤꯡꯕ ꯃꯍꯥꯛ ꯇꯁꯦꯡꯅ ꯄꯥꯝꯃꯤ꯫ ꯑꯗꯨꯅ ꯂꯩꯀꯥꯏꯒꯤ ꯃꯇꯥ ꯑꯣꯏꯔꯤꯕꯤ ꯊꯥꯔꯤꯛ ꯈꯣꯏꯗ ꯃꯍꯥꯛ ꯂꯩꯔꯝꯃꯤ꯫ ꯂꯩꯀꯥꯏꯒꯤ ꯂꯩꯁꯥꯕꯤ ꯑꯅꯤ ꯑꯃꯒ ꯃꯈꯣꯏ ꯄꯨꯟꯅ ꯁꯤꯡꯖꯨ ꯆꯥꯗꯨꯅ ꯂꯩꯔꯝꯃꯤ꯫ ꯊꯥꯔꯤꯛ ꯃꯇꯥ ꯑꯣꯏꯔꯤꯕꯤ ꯂꯩꯁꯤꯅꯨ ꯃꯉꯣꯟꯗ ꯌꯦꯡꯅ ꯑꯁꯨꯝꯅ ꯍꯥꯏꯔꯝꯃꯤ, "ꯏꯇꯥ, ꯉꯁꯥꯏ ꯑꯌꯨꯛ ꯌꯦꯟꯗꯥꯗꯩ ꯅꯪꯅ ꯇꯨꯃꯤꯟꯅ ꯑꯩꯈꯣꯏꯗ ꯂꯩꯔꯤꯁꯦ ꯀꯣꯅꯨꯡꯗ ꯃꯖꯥꯏ ꯏꯕꯦꯝꯃ ꯂꯩꯔꯝꯗꯦꯗꯣ ꯍꯥꯏꯗꯨꯅꯅꯦ ꯊꯤꯗꯨꯅ ꯂꯩꯔꯝꯕ ꯅꯠꯇ꯭ꯔꯣ? ꯑꯩꯗꯤ ꯄꯥꯈꯠꯂꯤ." ꯃꯇꯥꯒꯤ ꯋꯥꯗꯨꯗ ꯑꯩꯈꯣꯏꯅ ꯑꯗꯨꯝ ꯅꯣꯛꯇꯨꯅ ꯑꯁꯨꯝꯅ ꯈꯨꯝꯃꯤ, "ꯃꯥꯡꯈ꯭ꯔꯦ ꯍꯥꯏꯗꯨꯅꯅꯦ ꯇꯁꯦꯡꯅ ꯊꯤꯗꯨꯅ ꯂꯩꯈ꯭ꯔꯗꯤ ꯐꯅꯤꯗꯣ꯫ ꯑꯩꯗꯤꯅꯦ ꯅꯣꯏꯒꯤ ꯌꯨꯝꯁꯤꯗ ꯍꯔꯥꯎ ꯍꯔꯥꯎ ꯄꯨꯟꯁꯤꯒꯤ ꯂꯩꯔꯁꯨ ꯌꯥꯔꯦ ꯍꯥꯏꯅ ꯈꯜꯂꯤ꯫ ꯑꯩ ꯅꯤꯡꯊꯧꯒꯤ ꯃꯆꯥ ꯑꯣꯏꯅꯤꯡꯗ꯭ꯔꯦꯗꯣ꯫ ꯅꯤꯡꯊꯧꯒꯤ ꯃꯆꯥ ꯑꯣꯏꯔꯦ ꯍꯥꯏꯗꯨꯅꯅꯦ ꯏꯅꯤꯡ ꯏꯈꯥ ꯇꯧꯅ ꯆꯠꯅꯤꯡꯕ ꯑꯃ ꯆꯠꯄ ꯐꯪꯗꯕ ꯑꯗꯨꯕꯨ ꯑꯩ ꯄꯥꯝꯗꯦꯕ꯫ ꯑꯩꯒꯤ ꯊꯕꯛ ꯆꯠꯄ ꯈꯨꯗꯤꯡ ꯑꯩꯒꯤ ꯏꯅꯥꯏ ꯑꯃꯗꯤ ꯈꯨꯠꯂꯥꯏ ꯄꯥꯏꯕ ꯅꯨꯄꯥ ꯃꯈꯣꯏ ꯈꯔꯒ ꯂꯣꯏꯅꯗꯨꯅ ꯆꯠꯀꯗꯕꯅꯤ ꯍꯥꯏ꯫ ꯃꯗꯣ ꯑꯩ ꯄꯥꯝꯗꯦꯕ꯫ ꯄꯥꯝꯗꯕꯁꯤꯅꯕꯨꯅꯤ ꯅꯈꯣꯏꯗ ꯑꯩꯅ ꯇꯨꯃꯤꯟ ꯂꯥꯛꯂꯤꯁꯦ꯫ ꯅꯠꯇ꯭ꯔꯕꯗꯤꯅꯦ ꯑꯩꯅꯅꯦ ꯐꯣꯡꯅ ꯂꯥꯛꯂꯗꯤ ꯅꯈꯣꯏꯒꯤ ꯁꯨꯃꯥꯡ ꯃꯆꯥꯁꯦ ꯑꯩꯒꯤ ꯁꯦꯟꯅꯕ ꯁꯦꯟꯅꯕꯤ ꯈꯨꯠꯂꯥꯏ ꯄꯥꯏꯕ ꯇꯝꯕ ꯃꯈꯩꯅꯅꯦ ꯄꯤꯛ ꯊꯟꯅ ꯂꯦꯞꯇꯨꯅ ꯂꯩꯔꯅꯤ." ꯑꯃꯔꯣꯝꯗ ꯀꯨꯏꯅ ꯁꯥꯡꯅ ꯂꯣꯏꯅꯔꯛꯄ ꯇꯤꯟꯅꯔꯛꯄ ꯑꯣꯏꯔꯕꯅꯤꯅ ꯊꯥꯔꯤꯛ ꯃꯍꯥꯛꯅ ꯃꯍꯥꯛꯀꯤ ꯃꯇꯥ ꯑꯁꯤꯒꯤ ꯄꯨꯛꯅꯤꯡꯒꯤ ꯑꯣꯏꯕ ꯑꯄꯥꯝ ꯄꯥꯝꯗ ꯄꯨꯝꯕ ꯈꯪꯉꯤ꯫ ꯑꯗꯨꯅ ꯊꯣꯏꯅ ꯋꯥ ꯃꯈꯥ ꯇꯥꯅꯤꯡꯉꯥꯏ ꯑꯣꯏꯗꯦꯗꯣ꯫ ꯋꯥꯔꯤꯗꯣ ꯑꯃꯔꯣꯝꯗ ꯑꯃꯨꯛ ꯄꯨꯊꯣꯛꯇꯨꯅ ꯁꯥꯟꯅꯔꯝꯃꯤ꯫ ꯂꯩꯀꯥꯏꯒꯤ ꯃꯃꯥꯟꯅꯕꯤ ꯑꯃꯅ ꯑꯁꯨꯝꯅ ꯍꯥꯏꯔꯛꯏ, "ꯐꯔꯦꯁꯦ ꯐꯔꯦꯁꯦ, ꯑꯗꯨꯗꯤꯅꯦ ꯆꯥꯗꯣꯏꯕ ꯁꯤꯡꯖꯨꯁꯦ ꯆꯥꯔꯒ ꯂꯩꯀꯥꯏ ꯀꯣꯏꯔꯨꯁꯦ꯫ ꯀꯅꯥ ꯀꯅꯥ ꯅꯨꯃꯤꯗꯥꯡ ꯋꯥꯏꯔꯝꯁꯨ ꯑꯣꯏꯔꯛꯂꯦ." ꯇꯒꯨꯞ ꯇꯒꯨꯞ ꯇꯥꯕ ꯅꯣꯡ ꯑꯗꯨꯁꯨꯅꯦ ꯇꯥꯈꯤꯗ꯭ꯔꯦꯕ꯫ ꯑꯁꯤ ꯍꯥꯏꯗꯨꯅ ꯁꯤꯡꯖꯨꯗꯨꯕꯨ ꯌꯥꯝꯅ ꯍꯥꯎꯅ ꯆꯥꯔꯝꯃꯤ꯫ ꯇꯟꯖꯥꯗꯨꯗꯅꯤ ꯀꯩꯊꯦꯜꯗꯩ ꯊꯥꯔꯤꯛꯀꯤ ꯃꯃꯥꯗꯨꯅ ꯍꯜꯂꯛꯄꯗ, "ꯃꯌꯥꯝꯒꯤ ꯃꯖꯥꯏ ꯏꯕꯦꯝꯃ ꯂꯩꯔꯝꯕꯁꯤꯗ ꯍꯔꯥꯎꯖꯩ꯫ ꯉꯁꯤ ꯐꯥꯎꯕꯗ ꯌꯨꯝꯁꯤꯒꯤ ꯑꯋꯥꯠ ꯑꯄꯥ ꯄꯨꯝꯕ ꯂꯩꯁꯤꯅꯨ ꯃꯍꯥꯛꯅ ꯄꯨꯗꯨꯅ ꯃꯇꯦꯡ ꯇꯧꯗꯨꯅ ꯂꯥꯛꯂꯤ꯫ ꯑꯁꯤꯅꯕꯨ ꯍꯤꯡꯕꯗ ꯈꯔ ꯁꯥꯐꯅ ꯅꯨꯡꯉꯥꯏꯅ ꯂꯩꯕ ꯉꯝꯂꯤꯕꯅꯤꯗꯣ." ꯆꯥꯎꯕꯤ ꯂꯩꯁꯤꯅꯨꯗ ꯌꯦꯡꯅ ꯅꯨꯡꯁꯤꯅ ꯍꯥꯏꯔꯛꯂꯝꯃꯤ, "ꯏꯆꯥꯕꯨ ꯂꯥꯛꯂꯝꯂꯤꯗꯅ ꯉꯁꯤꯁꯨ ꯃꯍꯧꯁꯥꯒꯨꯝ ꯇꯨꯃꯤꯟꯅ ꯂꯥꯛꯂꯤꯕ꯭ꯔꯣ? ꯀꯔꯤ ꯀꯔꯤꯗꯤ ꯆꯥꯔꯕ? ꯏꯃꯥꯗꯤꯅꯦ ꯑꯌꯨꯛ ꯅꯣꯡꯉꯥꯜꯂꯝꯗꯥꯏ ꯆꯠꯄꯅꯤꯅꯅꯦ ꯀꯔꯤꯁꯨ ꯈꯪꯗ꯭ꯔꯦꯅꯦ ꯇꯧꯔꯤꯁꯦ." ꯂꯩꯁꯤꯅꯨ ꯃꯌꯥꯗꯨ ഹിഗꯠꯇꯨꯅ, "ꯑꯩꯅ ꯂꯥꯛꯄꯕꯨ ꯇꯨꯃꯤꯟꯅ ꯂꯥꯛꯄ ꯅꯠꯇ꯭ꯔꯗꯤ ꯇꯨꯃꯤꯟꯅꯒ ꯂꯥꯛꯂꯝꯗ꯭ꯔꯗꯤꯅꯦ ꯁꯨꯃꯥꯏꯅ ꯅꯨꯡꯉꯥꯏꯅ ꯂꯩꯕ ꯍꯥꯏꯗꯨꯗꯤ ꯑꯣꯏꯗ꯭ꯔꯦꯗꯣ." ꯑꯁꯤ ꯍꯥꯏꯕ ꯂꯣꯏꯔꯛꯄꯗ ꯂꯣꯏꯅꯅ ꯃꯈꯣꯏ ꯄꯨꯟꯅ ꯅꯣꯛꯃꯤꯟꯅꯩ꯫ ꯆꯥꯎꯕꯤꯁꯨ ꯅꯣꯛꯐꯦꯠ ꯇꯧꯗꯨꯅ, "ꯐꯔꯦ ꯐꯔꯦ, ꯑꯗꯨꯗꯤꯅꯦ ꯏꯃꯥꯁꯨ ꯋꯥꯕꯅ ꯂꯣꯏꯔꯦ꯫ ꯉꯥꯏꯍꯥꯛ ꯄꯣꯊꯥꯕ ꯌꯥꯕ꯭ꯔꯥ ꯌꯦꯡꯒꯦ꯫ ꯅꯈꯣꯏ ꯁꯨꯃꯛ ꯂꯩꯌꯨꯀꯣ." ꯑꯁꯤ ꯍꯥꯏꯗꯨꯅ ꯆꯥꯎꯕꯤ ꯃꯍꯥꯛꯇꯤ ꯏꯃꯨꯡꯗ ꯆꯪꯈ꯭ꯔꯦꯗꯣ꯫ ꯃꯃꯥꯅ ꯆꯪꯈ꯭ꯔꯕꯗ ꯃꯈꯣꯏ ꯆꯥꯔꯤꯕꯗꯣ ꯃꯈꯥ ꯆꯠꯊꯩ꯫ ꯃꯤꯀꯨꯞ ꯈꯔꯒꯤ ꯃꯇꯨꯡꯗ ꯆꯥꯕ ꯂꯣꯏꯔꯒ ꯃꯈꯣꯏ ꯄꯨꯟꯅ ꯅꯨꯃꯤꯗꯥꯡ ꯋꯥꯏꯔꯝ ꯑꯗꯨꯗ ꯅꯨꯡꯁꯤꯠ ꯆꯥꯕ ꯂꯥꯛꯂꯝꯃꯤ꯫ ꯉꯁꯤꯗꯤ ꯆꯤꯡꯌꯥꯒꯤ ꯊꯦꯜ ꯑꯗꯣꯝꯗ ꯆꯠꯁꯤ ꯍꯥꯏꯗꯨꯅ ꯃꯈꯣꯏ ꯆꯠꯂꯝꯃꯤ꯫ ꯂꯝꯕꯤ ꯂꯝꯖꯥꯎꯗ ꯆꯠꯂꯝꯕ ꯑꯍꯜ ꯑꯉꯥꯡ ꯄꯨꯝꯅꯃꯛꯅ ꯂꯩꯁꯤꯅꯨ ꯃꯍꯥꯛꯄꯨ ꯎꯕꯗ ꯃꯀꯣꯛ ꯅꯣꯟꯊꯗꯨꯅ ꯏꯀꯥꯏ ꯈꯨꯝꯅꯕ ꯎꯠꯂꯝꯃꯤ꯫ ꯑꯁꯨꯝ ꯂꯥꯛꯄꯅ ꯆꯤꯡꯌꯥꯒꯤ ꯊꯦꯜ ꯑꯗꯨꯁꯨ ꯌꯧꯔꯛꯂꯤ꯫ ꯂꯝꯕꯤꯒꯤ ꯃꯇꯥꯏꯗ ꯂꯩꯔꯤꯕ ꯂꯝꯄꯥꯛ ꯃꯆꯥꯗꯨꯗ ꯆꯪꯁꯤꯟꯗꯨꯅ ꯑꯃꯨꯛ ꯃꯈꯥ ꯇꯥꯅ ꯐꯝꯗꯨꯅ ꯂꯩꯔꯝꯃꯤ꯫ ꯅꯥꯛ ꯌꯦꯛꯇ ꯆꯠꯂꯤꯕ ꯑꯃꯗꯤ ꯍꯧꯔꯤꯕ ꯄꯥꯝꯕꯤ ꯃꯈꯩꯕꯨ ꯌꯦꯡꯅ ꯊꯥꯔꯤꯛ ꯂꯩꯁꯤ ꯃꯉꯣꯟꯗ ꯌꯦꯡꯅ, "ꯂꯣꯟꯅ ꯇꯨꯃꯤꯟ ꯑꯩꯈꯣꯏꯒ ꯁꯨꯝꯅ ꯄꯨꯟꯗꯨꯅ ꯇꯤꯟꯅꯗꯨꯅ ꯂꯩꯔꯗꯤ ꯀꯝꯗꯧꯅꯤ? ꯂꯩꯁꯥꯕꯤ ꯑꯣꯏꯗꯨꯅ ꯄꯨꯟꯁꯤ ꯆꯨꯞꯄ ꯑꯃ ꯂꯩꯌꯨ ꯍꯥꯏꯕꯗꯤ ꯌꯥꯔꯣꯏꯗꯣ꯫ ꯅꯨꯄꯥ ꯑꯃꯇꯁꯨ ꯅꯨꯡꯁꯤꯅꯗꯦ꯫ ꯍꯣꯏ ꯏꯕꯦꯝꯃ, ꯅꯪꯅ ꯀꯔꯝ ꯊꯣꯛꯇꯣꯏꯅꯣ? ꯑꯩꯗꯤꯅꯦ ꯅꯪꯒꯤ ꯈꯟꯕꯗ ꯑꯣꯟꯊꯣꯛꯅ ꯋꯥꯔꯦꯗ." ꯂꯩꯁꯤꯅꯨ ꯊꯥꯔꯛꯀꯤ ꯋꯥꯐꯝ ꯑꯗꯨꯗ ꯅꯣꯛꯐꯦꯠ ꯇꯧꯅ ꯑꯁꯨꯝꯅ ꯈꯨꯝꯃꯤ, "ꯄꯨꯛꯅꯤꯡꯅ ꯈꯣꯏꯗꯥꯕ ꯄꯥꯈꯪ ꯑꯃꯠꯇꯁꯨ ꯊꯦꯡꯅꯗꯦ꯫ ꯑꯗꯨꯅ ꯀꯔꯝ ꯅꯨꯡꯁꯤꯅꯅꯤ? ꯅꯨꯡꯁꯤꯕ ꯍꯩꯇꯕ ꯃꯤꯁꯨ ꯅꯠꯇꯦ꯫ ꯂꯥꯏꯔꯕ ꯑꯣꯏꯔꯁꯨ ꯑꯩꯅꯕꯨ ꯅꯨꯡꯁꯤꯔꯗꯤꯅꯦ ꯀꯩꯁꯨ ꯀꯥꯏꯗꯦ꯫ ꯀꯣꯅꯨꯡꯒꯤ ꯆꯠꯅꯕꯤ ꯅꯤꯡꯊꯧꯒꯤ ꯃꯆꯥ ꯑꯣꯏꯔꯗꯤ ꯅꯤꯡꯊꯧ ꯑꯃꯒꯤ ꯃꯆꯥ ꯅꯠꯇ꯭ꯔꯒ ꯑꯉꯝ ꯑꯊꯧꯒꯤ ꯃꯆꯥꯁꯤꯡꯗ ꯂꯩꯒꯅꯤ ꯍꯥꯏꯕꯗꯣ ꯑꯩꯗꯤ ꯄꯥꯝꯗꯦꯗꯣ꯫ ꯃꯗꯨꯒꯤ ꯃꯥꯌꯣꯛꯇꯅꯤ ꯑꯩꯅ ꯂꯩꯒꯗꯣꯏꯁꯤ." ꯂꯩꯁꯤꯅꯨ ꯑꯁꯤ ꯃꯥꯒꯤ ꯑꯣꯏꯅ ꯋꯥꯈꯜꯂꯣꯟ ꯑꯃꯗ ꯍꯤꯡꯕ ꯃꯤꯑꯣꯏ ꯑꯣꯏꯕꯅ ꯃꯉꯣꯟꯗ ꯋꯥ ꯍꯥꯏꯕꯝ ꯑꯃ ꯏꯈꯪ ꯈꯪꯗꯦ꯫ ꯑꯗꯨꯅ ꯃꯌꯥꯝꯗꯣ ꯇꯨꯃꯤꯟ ꯇꯨꯃꯤꯟ ꯂꯩꯔꯝꯃꯤ꯫ ꯉꯥꯏꯍꯥꯛ ꯑꯗꯨꯗꯤ ꯏꯆꯤꯛꯃꯨꯛ ꯆꯤꯛꯂꯦ꯫ ꯃꯥꯂꯪꯕ ꯃꯍꯥꯛꯅꯒ ꯃꯉꯥꯎ ꯊꯤꯕꯅꯦ꯫ ꯅꯤꯡꯉꯣꯜꯒꯤ ꯁꯝꯂꯥꯡ ꯑꯗꯨꯗꯤ ꯃꯅꯤꯡ ꯃꯈꯥ ꯇꯧꯅ ꯍꯨꯝꯗꯨꯅ ꯂꯩꯔꯝꯃꯤꯗꯣ꯫ ꯉꯥꯏꯍꯥꯛꯀꯤ ꯃꯇꯨꯡꯗꯅꯤ ꯁꯨꯕ ꯅꯣꯝꯕ ꯀꯟꯕ ꯂꯥꯏꯔꯕ ꯃꯆꯥ ꯃꯃꯥ ꯂꯨꯈ꯭ꯔꯥꯕꯤꯅ ꯅꯥꯎ ꯌꯣꯛꯄ ꯍꯤꯌꯥꯔꯦꯜ ꯀꯧꯕꯗꯣ ꯃꯇꯥꯎ ꯏꯕꯨꯡꯉꯣ ꯋꯥꯉꯝꯕ ꯃꯍꯥꯛꯀ ꯂꯣꯏꯅꯅ ꯂꯩꯈꯣꯝ ꯂꯩꯅꯥꯡ ꯏꯇꯩ ꯇꯩ ꯂꯧꯕꯨꯛ ꯃꯥꯏꯀꯩꯗꯩ ꯌꯨꯝꯂꯣꯝꯗ ꯍꯜꯂꯛꯂꯤ꯫ ꯂꯥꯞꯇꯞ ꯄꯥꯈꯪ ꯃꯈꯣꯏꯅ ꯂꯥꯛꯄꯗ ꯎꯕꯗ ꯂꯩꯁꯥꯕꯤ ꯑꯃꯅ ꯑꯁꯨꯝꯅ ꯍꯥꯏꯔꯝꯃꯤ,
ꯎꯕ꯭ꯔꯥ ꯏꯇꯥ ꯂꯥꯞꯇꯛꯅ ꯄꯥꯈꯪ ꯑꯅꯤꯅ ꯂꯥꯛꯏꯁꯦ ꯃꯈꯣꯏꯅꯤꯁꯦ ꯈꯨꯜ ꯂꯩꯀꯥꯏ ꯑꯁꯤꯗ ꯒ꯭ꯌꯥꯟ ꯇꯥꯕꯗ ꯐꯕꯗ ꯍꯥꯏꯅꯔꯤꯕ ꯃꯤꯁꯛ ꯉꯥꯛꯇꯅꯤ ꯂꯩꯁꯤꯅ ꯍꯥꯏꯔꯛꯂꯤꯕ ꯋꯥꯗꯨꯗ ꯃꯃꯤꯠ ꯑꯅꯤꯗꯣ ꯅꯨꯄꯥ ꯃꯈꯣꯏꯗ ꯌꯦꯡꯉꯤ ꯍꯥꯏꯕꯒ ꯑꯋꯣꯏꯒꯤ ꯆꯨꯅꯗꯨꯅ ꯂꯩꯔꯝꯂꯦ ꯍꯦꯛ ꯎꯕꯗ ꯐꯖꯕ ꯄꯨꯛꯅꯤꯡ ꯃꯥꯅ ꯈꯣꯏꯗꯥꯖꯕ ꯇꯝꯕ ꯍꯥꯏꯕꯗꯣ ꯑꯣꯏꯈꯤꯔꯝꯃꯤ ꯑꯗꯨꯅ ꯅꯣꯛꯃꯤ ꯇꯧꯔꯝꯃꯤ ꯊꯥꯔꯦꯛ ꯂꯩꯁꯤꯅꯨ ꯃꯍꯥꯛꯅ ꯂꯣꯟꯅ ꯅꯣꯛꯄꯗꯨꯕꯨ ꯎꯍꯧꯔꯕꯗ ꯐꯥꯒꯤ ꯑꯣꯏꯅ ꯑꯁꯨꯝꯅ ꯍꯥꯏꯗꯨꯅ ꯃꯈꯥ ꯇꯥꯔꯛꯂꯝꯃꯤ ꯏꯁ ꯉꯁꯤꯗꯤ ꯑꯩꯒꯤ ꯏꯇꯥ ꯂꯩꯁꯤꯅꯨꯁꯤ ꯄꯥꯈꯪ ꯎꯕꯗ ꯅꯣꯛꯐꯦꯠ ꯇꯧꯈ꯭ꯔꯦ ꯀꯩꯅꯣꯝꯃ ꯈꯟꯕ ꯃꯥꯜꯂꯤꯀꯣ ꯍꯥꯟꯅꯒ ꯃꯥꯟꯅꯗꯦꯀꯣ ꯂꯩꯁꯤꯅꯨ ꯅꯣꯛꯃꯤ ꯇꯧꯅ ꯃꯑꯣꯡ ꯃꯥꯟꯗ ꯑꯁꯨꯝꯅ ꯍꯪꯂꯛꯂꯝꯃꯤ ꯍꯣꯏ ꯏꯇꯥ ꯑꯗꯣ ꯑꯁꯤꯗ ꯂꯥꯛꯂꯤꯕ ꯇꯝꯕ ꯑꯅꯤꯁꯤꯒꯤ ꯃꯃꯤꯡꯕꯨ ꯅꯈꯣꯏꯕꯨ ꯈꯪꯕ꯭ꯔꯣꯕ ꯈꯪꯉꯗꯤꯅꯦ ꯑꯩꯉꯣꯟꯗ ꯑꯝꯇ ꯍꯥꯏꯌꯣꯕ ꯍꯥꯏꯐꯦꯠ ꯅꯣꯛꯆꯩ ꯊꯥꯔꯤꯛ ꯑꯗꯨꯒ ꯁꯨꯝꯅ ꯈꯨꯝꯃꯤ ꯈꯪꯗ꯭ꯔꯗꯤ ꯀꯩꯅꯣ ꯑꯍꯥꯟꯕ ꯃꯈꯨꯠꯇ ꯆꯩꯁꯥꯡ ꯑꯃ ꯄꯥꯏꯔꯤꯕꯁꯤꯅꯅꯦ ꯍꯤꯌꯥꯏꯔꯦꯜ ꯀꯧꯕꯅꯤ ꯑꯗꯨꯒ ꯑꯃꯁꯤꯅꯅꯦ ꯋꯥꯉꯝꯕ ꯍꯥꯏꯅ ꯀꯧꯕꯅꯤ ꯏꯇꯥꯒꯤ ꯄꯨꯛꯅꯤꯡꯅ ꯈꯣꯏꯗꯥꯔꯤꯕꯁꯤꯅ ꯀꯔꯝꯕꯅꯣ ꯂꯩꯁꯤꯅꯨ ꯏꯀꯥꯏ ꯅꯨꯡꯁꯤ ꯌꯥꯅꯩ ꯑꯗꯨꯅ ꯏꯀꯥꯏꯅ ꯁꯨꯝꯅ ꯈꯨꯝꯃꯤ ꯑꯍꯥꯟꯕꯩ ꯅꯨꯄꯥꯁꯤꯅꯤ ꯑꯩꯅ ꯈꯣꯏꯗꯥꯔꯤꯕ ꯃꯃꯤꯡꯗꯣ ꯍꯤꯌꯥꯏꯔꯦꯜ ꯍꯥꯏꯕ ꯅꯠꯇ꯭ꯔꯣ ꯃꯇꯥꯒꯤ ꯃꯑꯣꯡ ꯃꯇꯧꯗ ꯃꯈꯣꯏ ꯍꯨꯝꯗ ꯅꯣꯛꯆꯩ ꯑꯁꯨꯝꯅ ꯍꯥꯏꯔꯛꯀꯅꯤ ꯍꯥꯏꯕ ꯃꯈꯣꯏ ꯊꯥꯖꯗꯦꯗꯣ ꯑꯗꯨꯅꯅꯤ ꯅꯣꯛꯆꯔꯤꯕ ꯊꯥꯔꯤꯛꯅ ꯇꯥ ꯍꯤꯌꯥꯏꯔꯦꯜ ꯃꯍꯥꯛꯇꯤ ꯑꯣꯟꯊꯣꯛꯅ ꯃꯔꯥꯏꯕꯛ ꯐꯗꯧꯔꯤꯗꯨꯗꯤ ꯑꯩꯈꯣꯏ ꯏꯇꯥꯅ ꯈꯣꯏꯗꯥꯔꯕ ꯍꯥꯏꯕꯗꯣ ꯑꯣꯏꯔꯕꯅꯤꯅ ꯑꯗꯨꯕꯨ ꯏꯇꯥ ꯇꯥ ꯍꯤꯌꯥꯏꯔꯦꯜꯁꯤ ꯃꯃꯥ ꯂꯨꯈ꯭ꯔꯥꯕꯤꯅ ꯌꯣꯛꯄꯅꯤ ꯅꯪꯕꯨ ꯄꯣꯛꯄ ꯄꯟꯊꯧꯅ ꯌꯥꯔꯛꯑꯣꯏꯗ ꯂꯥꯏꯔꯕꯅ ꯈꯝ ꯊꯦꯡꯈ꯭ꯔꯕ ꯏꯃꯨꯡꯅꯤ ꯃꯈꯣꯏꯒꯤ ꯏꯃꯨꯡ ꯑꯁꯤꯗꯤ ꯅꯈꯣꯏꯒꯤ ꯌꯦꯡꯅꯕꯗ ꯌꯥꯝ ꯅꯣꯛꯄꯤ ꯁꯅꯥ ꯀꯣꯅꯨꯡꯒꯤ ꯆꯠꯅ ꯀꯥꯂꯣꯟꯕꯨ ꯑꯩꯅ ꯑꯗꯨꯝ ꯁꯤꯡꯅꯗꯨꯅ ꯂꯥꯛꯂꯤꯗꯣ ꯏꯄꯥꯅ ꯑꯩꯒꯤ ꯄꯨꯟꯁꯤ ꯂꯦꯞꯀꯗꯕ ꯅꯠꯇꯦ ꯑꯗꯨꯅ ꯑꯩꯅ ꯄꯥꯝꯖꯕ ꯃꯉꯣꯟꯗ ꯑꯩ ꯂꯩꯒꯅꯤ ꯅꯈꯣꯏꯅ ꯑꯝꯇ ꯅꯨꯄꯥꯁꯤꯒ ꯑꯩꯒ ꯁꯛꯈꯪ ꯃꯥꯏꯈꯪꯅꯍꯜꯂꯣꯕ ꯍꯣꯏ ꯁꯤꯟꯒꯦ ꯑꯗꯨꯕꯨꯅꯦ ꯉꯁꯤꯗꯤ ꯐꯔꯛ ꯇꯥꯔꯅꯤꯌꯦ ꯀꯣꯟꯅ ꯃꯇꯥꯡ ꯆꯥꯕꯗ ꯎꯅꯔꯣ ꯀꯩꯗꯧꯒꯦ ꯈꯔꯁꯨ ꯉꯥꯏꯕ ꯀꯜꯂꯣ ꯍꯩꯃꯥ ꯑꯩꯕꯨ ꯉꯁꯤꯃꯛ ꯎꯅꯗꯕ ꯌꯥꯗꯦ ꯍꯥꯏꯈꯤꯕ꯭ꯔꯣ ꯑꯣꯟꯊꯣꯛꯅ ꯅꯨꯄꯥ ꯄꯥꯝꯕꯤ ꯇꯥꯍꯜꯂꯦ ꯁꯤꯅꯍꯥꯛꯅ ꯃꯇꯝꯗꯤ ꯂꯦꯞꯄ ꯂꯩꯇꯕꯅ ꯍꯧꯈꯤ ꯑꯗꯨꯅ ꯅꯨꯃꯤꯠ ꯇꯥꯔꯗꯨꯅ ꯃꯈꯣꯏꯁꯤꯡꯗꯣ ꯃꯌꯨꯝꯗ ꯂꯣꯏꯅ ꯍꯟꯅꯈꯤꯔꯝꯃꯤ ꯅꯨꯃꯤꯗꯥꯡꯒꯤ ꯃꯇꯝꯅꯤ ꯂꯥꯏꯔ ꯃꯃꯥ ꯃꯆꯥ ꯑꯅꯤꯗꯣ ꯃꯈꯣꯏꯒꯤ ꯆꯥꯛꯈꯨꯝ ꯑꯗꯨꯗ ꯉꯁꯤ ꯅꯣꯡꯃꯒꯤ ꯆꯦꯡ ꯂꯩꯇ꯭ꯔꯗꯨꯅ ꯎꯪꯗꯨꯅ ꯑꯋꯥꯏ ꯑꯈꯨꯝ ꯇꯧꯗꯨꯅ ꯂꯩꯔꯝꯃꯤ ꯍꯤꯌꯥꯏꯔꯦꯜ ꯃꯃꯥꯗ ꯁꯨꯝꯅ ꯍꯥꯏꯔꯝꯃꯤ ꯆꯦꯡꯗꯣ ꯂꯩꯇꯦ ꯍꯥꯏꯔꯗꯤ ꯅꯆꯥ ꯑꯩꯉꯣꯟꯗ ꯈꯔ ꯉꯟꯅ ꯍꯥꯏꯔꯛꯄ ꯌꯥꯗꯕ꯭ꯔꯣ ꯏꯃꯥ ꯀꯔꯤ ꯊꯣꯛꯂꯦ ꯍꯧꯖꯤꯛꯇꯤ ꯆꯔꯥ ꯍꯦꯟ ꯇꯥꯔꯤꯕ꯭ꯔꯣ ꯁꯥꯎꯒꯅꯨ ꯏꯕꯨꯡꯉꯣ ꯏꯃꯥꯅ ꯁꯣꯏꯕꯅꯤ ꯏꯃꯥꯅ ꯈꯟꯕꯅꯅꯦ ꯏꯃꯥꯅ ꯀꯩꯊꯦꯜꯗꯩ ꯍꯜꯂꯛꯄꯗ ꯋꯥꯠꯂꯛꯂꯒꯦ ꯍꯥꯏꯅ ꯈꯟꯕ ꯑꯗꯨꯕꯨ ꯌꯥꯗ꯭ꯔꯦ ꯍꯌꯦꯡꯗꯩꯅꯦ ꯏꯃꯥ ꯏꯆꯥꯗ ꯍꯥꯏꯔꯒꯦ ꯑꯁꯤ ꯍꯥꯏꯗꯨꯅ ꯑꯃꯨꯛ ꯉꯥꯏꯍꯥꯛꯇꯤ ꯎꯝꯗꯨꯅ ꯂꯩꯔꯝꯃꯤ ꯑꯁꯨꯝꯅ ꯃꯤꯀꯨꯞ ꯈꯔ ꯂꯩꯔꯒ ꯐꯝꯗꯨꯅ ꯂꯩꯔꯝꯕ ꯍꯤꯌꯥꯏꯔꯦꯜꯗꯣ ꯄꯨꯛ ꯍꯧꯒꯠꯇꯨꯅ ꯃꯃꯥꯗ ꯌꯦꯡꯅ ꯂꯨꯝ ꯂꯥꯎꯔꯕ ꯈꯣꯟꯖꯦꯜꯗ ꯑꯁꯨꯝꯅ ꯃꯈꯥ ꯇꯥꯔꯝꯃꯤ ꯆꯥꯛꯈꯨꯝꯃꯩ ꯊꯥꯒꯠꯂꯝꯃꯨ ꯏꯃꯥ ꯑꯩ ꯆꯦꯡ ꯂꯧꯔꯨꯒꯦ ꯊꯣꯡꯅꯕ ꯍꯦꯟꯖꯥꯡ ꯑꯗꯨꯁꯨꯅꯦ ꯊꯥꯡꯒꯠꯂꯝꯃꯨ ꯉꯁꯤ ꯆꯔꯥ ꯍꯦꯜꯂꯗꯤ ꯍꯌꯦꯡꯗꯤ ꯏꯃꯥ ꯏꯆꯥ ꯊꯕꯛ ꯁꯨꯕ ꯉꯝꯃꯔꯣꯏ ꯋꯥꯔꯤꯉꯩ ꯃꯊꯛ ꯑꯁꯤꯗ ꯍꯦꯟꯅ ꯋꯥꯕ ꯍꯥꯏꯕꯗꯣ ꯑꯣꯏꯔꯒꯅꯤ ꯃꯃꯥꯒꯤ ꯃꯐꯝꯗ ꯁꯨꯝꯅ ꯋꯥꯍꯩ ꯈꯔ ꯍꯥꯏꯔꯝꯗꯨꯅ ꯃꯇꯥꯎ ꯏꯕꯨꯡꯉꯣ ꯋꯥꯉꯝꯕ ꯍꯣꯏꯗ ꯂꯥꯛꯂꯝꯃꯤ ꯑꯗꯨꯒ ꯏꯀꯥꯏ ꯃꯇꯥꯎꯒꯤ ꯃꯐꯝꯗ ꯆꯦꯡ ꯑꯗꯨꯕꯨ ꯍꯪꯉꯝꯃꯤ ꯋꯥꯉꯝꯕꯒꯤ ꯃꯃꯥꯗꯨꯅ ꯑꯁꯨꯝꯅ ꯍꯥꯏꯔꯛꯏ ꯏꯁꯦ ꯄꯨꯡꯁꯦ ꯊꯦꯡꯉꯤꯅꯦꯍꯦ ꯅꯪꯕꯣ ꯉꯁꯥꯏꯅ ꯊꯕꯛ ꯍꯜꯂꯛꯄꯗꯨꯗ ꯆꯪꯗꯨꯅ ꯄꯨꯈꯤꯕ ꯌꯥꯗ꯭ꯔꯣ ꯍꯧꯖꯤꯛ ꯐꯥꯎꯕ ꯆꯥꯛ ꯊꯣꯡꯗ꯭ꯔꯕꯗꯤ ꯊꯦꯡꯉꯅꯤꯅꯦ ꯈꯪꯗ꯭ꯔꯦꯗ ꯑꯩꯈꯣꯏ ꯏꯃꯥꯁꯤ ꯉꯥꯡꯅꯕ ꯌꯥꯝ ꯋꯥꯏ ꯑꯩꯗꯤ ꯃꯥꯅ ꯀꯩꯁꯨ ꯍꯥꯏꯗꯕꯗꯨꯗ ꯆꯦꯡꯗꯨ ꯂꯩꯔꯝꯒꯗ꯭ꯔꯥ ꯍꯥꯏꯅ ꯈꯟꯕꯩꯅꯤ ꯌꯨꯝꯁꯤꯗ ꯂꯩꯇꯦ ꯀꯩꯝ ꯍꯥꯏꯗꯦ ꯑꯩꯁꯨꯅꯦ ꯊꯕꯛ ꯆꯠꯅꯕ ꯍꯣꯠꯅꯔꯤꯉꯩꯗ ꯌꯦꯡꯕ ꯁꯪꯗꯦ ꯅꯃꯥꯅ ꯑꯋꯥꯕꯗꯨꯕꯨꯅꯦ ꯅꯪꯉꯣꯟꯗ ꯎꯍꯟꯅꯤꯡꯗ꯭ꯔꯤꯗꯨꯅ ꯇꯧꯔꯤꯕ ꯑꯣꯏꯔꯤꯅꯤ ꯄꯪꯁꯥꯎꯁꯨꯅꯦ ꯁꯥꯎꯒꯅꯨ ꯏꯕꯨꯡꯉꯣ ꯆꯠꯂꯣ ꯊꯦꯡꯉꯤ ꯋꯥꯕꯁꯨꯅꯦ ꯂꯣꯏꯔꯝꯂꯅꯤ ꯍꯤꯌꯥꯏꯔꯦꯜ ꯆꯦꯡ ꯈꯔꯗꯨꯕꯨ ꯄꯨꯗꯨꯅ ꯃꯌꯨꯝꯗ ꯍꯜꯂꯛꯂꯤ ꯑꯗꯨꯒ ꯆꯥꯛ ꯑꯗꯨꯕꯨ ꯊꯣꯡꯉꯤ ꯃꯃꯥ ꯃꯆꯥꯗꯣ ꯋꯥꯇꯥꯅꯗꯨꯅ ꯁꯣꯝꯗꯅ ꯅꯨꯃꯤꯗꯥꯡ ꯆꯥꯛ ꯏꯁꯤꯡ ꯇꯣꯛꯂꯕꯗ ꯃꯃꯥ ꯃꯆꯥ ꯑꯅꯤꯗꯣ ꯏꯪꯅ ꯂꯩꯒꯗ꯭ꯔꯥ ꯄꯣꯊꯥꯗꯨꯅ ꯂꯩꯔꯒꯗ꯭ꯔꯥ ꯍꯥꯏꯔꯒ ꯃꯆꯤꯟ ꯑꯗꯣ ꯈꯨꯝꯅꯗꯨꯅ ꯂꯩꯔꯤ ꯂꯩꯁꯤꯅꯨꯅ ꯑꯩꯕꯨ ꯄꯤꯛꯇ ꯄꯤꯛꯄ ꯃꯒꯨꯝ ꯀꯣꯅꯨꯡ ꯃꯅꯨꯡꯗ ꯃꯄꯥꯜ ꯊꯣꯛꯇꯅ ꯂꯩꯌꯨꯗꯨꯕꯨ ꯀꯩꯅꯣ ꯑꯩ ꯉꯝꯃꯣꯏ ꯂꯨꯍꯦꯟꯕꯤ ꯃꯆꯥꯒꯤ ꯃꯔꯤ ꯃꯈꯣꯡ ꯁꯝꯅꯗꯕ ꯋꯥꯗꯨꯗ ꯑꯁꯨꯝꯅ ꯁꯥꯎꯅ ꯍꯥꯏꯔꯛꯏ ꯑꯩꯅ ꯍꯥꯏꯔꯤꯁꯦ ꯅꯪ ꯃꯄꯥꯜ ꯊꯣꯛꯀꯅꯨ ꯍꯥꯏꯕ ꯅꯠꯇꯦꯅꯦ ꯊꯣꯛꯄ ꯃꯇꯝꯗ ꯏꯃꯥꯗ ꯑꯩ ꯑꯁꯤꯗ ꯆꯠꯂꯨꯒꯦ ꯑꯁꯨꯝ ꯇꯧꯔꯨꯒꯦ ꯍꯥꯏꯔꯝꯃꯒ ꯆꯠꯂꯣ ꯍꯥꯏꯕꯅꯤꯗ ꯀꯣꯅꯨꯡ ꯑꯁꯤꯒꯤ ꯆꯠꯅ ꯀꯥꯂꯣꯡ ꯑꯁꯤꯕꯨ ꯊꯨꯒꯥꯏꯒꯦ ꯈꯟꯒꯅꯨ ꯈꯪꯉꯕ ꯃꯤꯈꯥ
ꯄꯣꯟꯕ ꯑꯃꯒꯨꯝꯅꯦ ꯂꯩꯌꯣ ꯍꯥꯏꯗꯨꯗꯤ ꯅꯆꯥ ꯑꯩꯉꯣꯟꯗꯗꯤ ꯌꯥꯔꯣꯏ ꯏꯃꯥ ꯐꯅ ꯐꯔꯁꯨ ꯐꯠꯇ꯭ꯔꯁꯨ ꯑꯩꯁꯦ ꯂꯩꯁꯥꯕꯤ ꯃꯆꯥ ꯑꯃꯅꯤ ꯑꯗꯨꯅ ꯏꯅꯤꯡꯉꯤ ꯈꯥ ꯇꯝꯕ ꯄꯥꯝꯃꯤ ꯏꯅꯤꯡꯉꯤ ꯈꯥ ꯇꯝꯕ ꯄꯥꯝꯃꯤ ꯍꯥꯏꯗꯨꯅ ꯇꯧꯅꯤꯡꯕ ꯃꯈꯩ ꯇꯧꯕ ꯏꯃꯥ ꯑꯃꯗꯤ ꯏꯄꯥꯒꯤ ꯃꯥꯏ ꯆꯣꯞꯀꯗꯕ ꯊꯕꯛ ꯀꯧꯒꯦ ꯍꯥꯏꯕꯗꯤꯅꯦ ꯅꯠꯇꯤꯌꯦ ꯁꯥꯎꯔꯛꯂꯕꯅꯤꯅꯦ ꯏꯆꯥꯗꯤ ꯃꯆꯤꯟꯁꯨ ꯌꯥꯝꯅ ꯀꯜꯂꯝꯃꯦꯅ ꯑꯩꯇꯅꯦ ꯋꯥ ꯉꯥꯡꯂꯔꯣꯏꯗ ꯑꯗꯨꯕꯨꯅꯦ ꯅꯪ ꯅꯄꯥꯅ ꯁꯥꯎꯒꯗꯕ ꯊꯕꯛꯇꯤꯅꯦ ꯇꯧꯒꯅꯨꯀꯣ ꯅꯪ ꯑꯁꯤ ꯍꯥꯏꯔꯝꯗꯨꯅ ꯃꯆꯥꯒꯤ ꯀꯥꯗꯨꯗꯒꯤ ꯊꯣꯛꯇꯨꯅ ꯆꯠꯈꯤꯔꯝꯃꯤ ꯑꯍꯦꯟꯕ ꯋꯥ ꯑꯃꯗꯤ ꯍꯥꯏꯔꯝꯗꯦ ꯃꯃꯥꯅ ꯃꯉꯣꯟꯗ ꯋꯥ ꯈꯔ ꯍꯥꯏꯔꯝꯕꯗ ꯅꯤꯡꯉꯝꯗꯅ ꯄꯦꯟꯗꯅ ꯂꯩꯍꯧꯏ ꯂꯩꯁꯤꯅꯨ ꯁꯣꯝꯗ ꯃꯇꯩ ꯃꯅꯥꯎ ꯑꯣꯏꯔꯤꯕ ꯑꯅꯤꯗꯣ ꯃꯆꯥꯅꯨꯄꯤꯅ ꯉꯥꯡꯅꯕ ꯌꯥꯗꯕ ꯑꯁꯤꯗ ꯋꯥꯔꯤ ꯇꯧꯔꯤ ꯃꯊꯥ ꯁꯥꯅ ꯑꯁꯨꯝꯅ ꯃꯄꯨꯔꯣꯏꯕ ꯃꯉꯣꯟꯗ ꯌꯦꯡꯅ ꯍꯥꯏꯔꯤ ꯅꯆꯥꯅꯨꯄꯤꯁꯦ ꯑꯅꯝ ꯈꯔ ꯀꯜ ꯑꯩꯅꯦ ꯋꯥ ꯉꯥꯡꯅꯤꯡꯗ꯭ꯔꯦ ꯇꯁꯦꯡꯅ ꯏꯆꯥꯅꯨꯄꯤꯒꯤ ꯃꯒꯨꯟ ꯑꯩꯅ ꯈꯪ ꯑꯗꯨꯅꯅꯦ ꯑꯩ ꯏꯆꯥꯕꯨ ꯍꯌꯦꯡ ꯋꯥꯔꯤ ꯁꯥꯒꯦ ꯃꯗꯨꯗ ꯅꯪ ꯍꯦꯟꯅ ꯋꯥꯔꯒꯅꯨꯀꯣ ꯏꯟꯈꯠꯂꯛꯄ ꯃꯇꯝ ꯑꯣꯏꯕꯒꯤ ꯃꯉꯥꯎ ꯊꯤꯔꯤꯕ ꯍꯥꯏꯕꯗꯨꯅꯤ ꯍꯣ ꯑꯩꯗꯤꯅꯦ ꯇꯨꯃꯤꯟꯅ ꯑꯗꯨꯝ ꯂꯩꯔꯒꯦ ꯋꯥ ꯉꯥꯡꯕꯒꯤ ꯍꯛ ꯂꯩꯇꯦ ꯍꯌꯦꯡ ꯁꯣꯏꯔꯒꯅꯦ ꯑꯩꯉꯣꯟꯗ ꯇꯩꯅꯕꯗꯤ ꯇꯧꯕꯤꯔꯛꯀꯅꯨꯀꯣ ꯑꯩ ꯌꯥꯎꯗꯦ ꯍꯥꯏꯔꯤꯁꯤꯅꯤ ꯃꯇꯝꯗꯤ ꯈꯪꯍꯧꯗꯦ ꯑꯍꯤꯡꯒꯤ ꯃꯇꯝ ꯑꯣꯏꯁꯤꯟꯈ꯭ꯔꯦ इचिक चिकले ताइबंग पुंबना तुमख्रबदा अदुबु मंगाव थीबी लेसाबी महाक्ति तुमदे चाउग्रबा मागी का मनुंगदा नुकमी तौना वखंदा दुदा मोहन कया खंदुना हराउना लेरी नुसीबा हाइबा दुगी इहुलदुना ngasiदी इहान हाना मसादा फाउखिबदुना महाक इंगाव ngawri तुमनि जानी हाइबा मा खंद्रे ओंथो इना नुसीबा महाकी मयाइसे लेसिने वखलदुदा असुमना हाइजे मागिबु नुसिनबा मिसक लेरमगद्राने आइतना खनबा आइतना माबु खोइदाबा तादुना तोकद्रा वखलदा सिसुम चरांगनदुना थबक अमत्ता खोजंगदना लेबदे आई पामदे अदुना आई मागे चुंबा मदे आई खंगनबा यादे आईगी तादा हाइदुना आईगी पामपामदसे मंगोंदा हाइरके असुमना नुंगाइबा वाखलोन अमदा अहिंग असि महौखिबा लोइखिबा महाग नुंगाइना लेखिरमी मथंगी नुमितनी अयुक अदुदा ngasiदी मपानिंगथौ ओइरिबा लुहेनबा मचानुपी नाइतोम सतपी लेसिनु महाका वरी वताई सानरी नोमता मपाना चैबदा महाकैसु खुमदे अदुना मिकुप असिदसु महाक खुमदे मपाना ngangiबदो मुन्ना तादुना लेरमी लुहेनबा मचारी येंगना हाइरि असुमना इपागी इबेमा लेसिनु इसादी मरम मोकपनी अदुनने इपाना थोइना वा ngangnaba mathau tade ngangnaba maramsu leite haina khali adubo masi mari nang ilu sana konung aside mapan thoklabadi ipana pamiba angamba madi naisi kya se punnuna loina duna chatluko matam si yamna phatti hoi isana di phana khanbai adubo miyoiba pumba phagani haibadudi khanganuko leisinu wa machet amabau haidido machagi magon ningthina khangi माना ngangi basida machana kaisu khummu haiduna aduna tumin machagi manakdai thokhiram mapana magi ka adudai chatkrabada magi ka da tumin phamduna leiram mapana hairam libada maha kaisu khande ahoina dum kamaina ngasidi sana konu ngasidai tumin chatsige haiduna khanduna leiram pukningna khoidaba thamoina pamsaba magi wakhal khanduna leirami hai singbi losing leibini mahakte aduna pambai ama loduna leisinu ngasisu mahusagom manai masin amatta khanganda lona tumin sana ko nungadu de thoraktuna mata tharik hoida laklami aduga hana gumna harau harau lerami do ayuk adomagi chak chaba loiraga yare thabak suba chana baloisili machana loisin baloirak padu urak pada mama aduna sumna hairaklami ibungwa imasi ahal oirak pagira इमाव अमदी इसुगी कुमहै येंगनिंगबा फावरिनी अदुना नंगना युम मसिगी मवदो पुरकलोने नंगबो इमागी मतेंग तौनबा इमाना पुमनमक ngannaba honabasi warine tasengna hiyairel no phettawna mamada yengna hairami imagi waduna hena lugrida tawrisi nachaidi lupi haiduna hena leikidre lairba machai ngodabu karamba lesabina pamdoi ima एखोई इमुंगना इना खुंद्रि फावबदी आई नुपी माबु हन्ना येंगोय इसे कईगिनो इबुंगो नसाना नसाबोदो खंथना लौरिबदी पाखंग नेसा नुसिनबा हाइबसिदिने यामना फजबनी मदुनदे थमोय अनिना यानरबदी लाइरे इना खुनबा सकचु हाइबा लेतबनी
ꯑꯗꯨꯅꯅꯦ ꯏꯃꯥꯅ ꯍꯥꯏꯗꯧꯗꯤ ꯃꯕꯨꯛ ꯃꯄꯥꯎꯕꯨ ꯐꯕ ꯌꯨꯝ ꯀꯣꯏꯕ ꯍꯩꯕꯤꯅꯦ ꯄꯨꯔꯧ ꯏꯃꯥꯁꯤ ꯅꯣꯡꯃ ꯅꯣꯡꯃꯒꯤ ꯑꯍꯜ ꯑꯣꯏꯔꯛꯂꯦꯀꯣ ꯍꯣꯏꯃ ꯀꯣꯟꯅ ꯐꯖꯅꯅꯦ ꯈꯟꯅꯔꯁꯤ ꯉꯁꯤꯒꯤꯗꯤ ꯑꯩ ꯆꯠꯂꯒꯦ ꯍꯤꯌꯥꯔꯦꯜ ꯃꯃꯥꯗ ꯁꯤ ꯍꯥꯏꯔꯝꯗꯨꯅ ꯆꯠꯈꯤꯔꯝꯃꯤ ꯃꯆꯥꯅ ꯊꯣꯡꯒꯥꯜꯂꯣꯝꯗ ꯊꯣꯛꯈꯤꯕꯗꯨꯕꯨ ꯎꯔꯒ ꯇꯞꯅ ꯁꯨꯝꯅ ꯍꯥꯏꯗꯨꯅ ꯃꯥꯡꯒꯣꯜ ꯃꯆꯤꯗꯨꯗ ꯂꯦꯞꯇꯨꯅ ꯂꯩꯍꯧꯏ ꯃꯃꯥ ꯑꯩꯅ ꯂꯥꯏꯔꯕꯤ ꯑꯣꯏꯔꯨꯕꯅ ꯉꯁꯤ ꯐꯥꯎꯕ ꯏꯆꯥꯒꯤ ꯑꯅꯤꯡꯕ ꯑꯄꯥꯝꯕ ꯑꯃꯠꯇ ꯊꯨꯡꯍꯟꯕ ꯉꯝꯗꯦ ꯃꯁꯤꯅ ꯏꯆꯥꯅ ꯍꯧꯖꯤꯛ ꯍꯥꯏꯔꯝꯂꯤꯕ ꯋꯥꯍꯩꯗꯣ ꯄꯥꯈꯪ ꯑꯃ ꯑꯣꯏꯔꯤ ꯍꯥꯏꯗꯨꯅ ꯅꯨꯡꯉꯥꯏꯅ ꯂꯩꯊꯣꯛꯄ ꯇꯧꯗꯦ ꯑꯩꯅꯁꯨ ꯃꯥꯒꯤ ꯍꯦꯟꯅ ꯃꯇꯦꯡ ꯇꯧꯕꯁꯨ ꯉꯝꯗꯦ ꯋꯥꯈꯜ ꯅꯨꯡꯉꯥꯏꯇꯅ ꯃꯃꯥ ꯑꯣꯏꯔꯤꯕꯤꯗꯣ ꯂꯩꯍꯧꯏ ꯁꯣꯝꯗ ꯂꯩꯁꯥꯕꯤ ꯑꯅꯤꯗꯣ ꯄꯨꯜꯂꯕꯗ ꯍꯔꯥꯎꯅ ꯂꯩꯔꯝꯃꯤ ꯊꯥꯔꯤꯛ ꯊꯥ ꯌꯦꯡꯅ ꯂꯩꯁꯤꯅꯨ ꯃꯍꯥꯛꯅ ꯑꯁꯨꯝꯅ ꯍꯥꯏꯔꯝꯃꯤ ꯉꯔꯥꯡꯗꯩ ꯌꯨꯝꯗ ꯂꯩꯇꯕꯒꯤ ꯏꯃꯥ ꯑꯃꯗꯤ ꯏꯄꯥꯒꯤ ꯃꯤꯋꯥ ꯃꯩꯁꯥ ꯀꯌꯥꯝ ꯇꯥꯔꯤꯕꯅꯤꯀꯣ ꯑꯗꯨ ꯑꯣꯏꯔꯁꯨꯅꯦ ꯉꯁꯤꯁꯨ ꯑꯃꯨꯛ ꯅꯨꯡꯁꯤꯕ ꯃꯍꯥꯛꯀꯤ ꯆꯦꯡꯂꯧ ꯑꯗꯨꯕꯨ ꯎꯅꯤꯡꯗꯨꯅꯅꯦ ꯑꯩ ꯂꯥꯛꯏꯁꯤꯅꯤ ꯑꯩꯅ ꯍꯣꯠꯅꯔꯤꯁꯦ ꯏꯇꯥ ꯅꯪ ꯑꯝꯇ ꯈꯪꯕꯤꯌꯨꯀꯣ ꯊꯥꯔꯤꯛ ꯃꯇꯥꯒꯤ ꯋꯥꯗꯣ ꯇꯥꯕꯗ ꯅꯣꯛꯃꯤ ꯅꯣꯛꯃꯤ ꯑꯁꯨꯝꯅ ꯈꯨꯝꯃꯤ ꯍꯣꯏꯗ ꯍꯣꯏꯗ ꯏꯇꯥꯅ ꯍꯥꯏꯕꯕꯨ ꯑꯩꯅ ꯇꯧꯗꯦ ꯍꯥꯏꯕ꯭ꯔꯣ ꯌꯦꯡꯉꯣ ꯏꯇꯥ ꯑꯗꯨꯕꯨꯅꯦ ꯅꯪꯕꯨ ꯀꯩꯒꯨꯝꯕ ꯇꯥ ꯍꯤꯌꯥꯔꯦꯜ ꯃꯍꯥꯛꯀ ꯅꯨꯡꯁꯤꯅꯔꯦ ꯍꯥꯏꯗꯨꯅ ꯈꯜꯂꯣ ꯅꯪꯕꯨ ꯃꯍꯥꯛꯀ ꯂꯨꯍꯣꯡ ꯀꯩꯗꯣꯡꯗꯨꯅ ꯂꯩꯕ ꯌꯥꯒꯗ꯭ꯔꯣꯕ ꯀꯩꯁꯨ ꯂꯩꯇꯅ ꯃꯤꯒꯤ ꯃꯆꯥꯗꯨꯕꯨꯅꯦ ꯑꯋꯥ ꯃꯆꯥ ꯐꯪꯒꯗ꯭ꯔꯕ ꯃꯃꯥ ꯃꯆꯥ ꯈꯛ ꯁꯨꯔꯒ ꯆꯥꯗꯨꯅ ꯂꯩꯕꯅꯤ ꯑꯋꯥꯕ ꯑꯃꯗꯤꯅꯦ ꯃꯈꯣꯏꯒꯤ ꯃꯐꯝꯗ ꯄꯤꯅꯤꯡꯗꯦꯀꯣ ꯄꯨꯝꯅꯃꯛ ꯑꯗꯨꯗꯤꯅꯦ ꯑꯩ ꯊꯦꯡꯅꯕ ꯉꯝꯒꯅꯤ ꯏꯇꯥ ꯑꯩꯒ ꯃꯥꯒ ꯑꯃꯨꯛꯇ ꯅꯨꯡꯁꯤ ꯃꯔꯤ ꯊꯝꯅꯕ ꯍꯣꯠꯅꯁꯤꯕ ꯑꯩꯅ ꯍꯦꯟꯅꯅꯦ ꯋꯥꯈꯜ ꯇꯥꯏ ꯑꯩꯁꯦ ꯌꯥꯝꯅ ꯃꯤꯅꯨꯡꯁꯤ ꯐꯥꯎꯗꯕ ꯃꯤ ꯅꯠꯇꯦ ꯑꯋꯥ ꯃꯁꯛ ꯈꯪꯗꯕ ꯂꯩꯁꯤꯅꯨ ꯅꯠꯇꯦ ꯃꯤ ꯆꯨꯝꯃꯤ ꯏꯇꯥꯅ ꯍꯥꯏꯕ ꯑꯩꯁꯨ ꯏꯇꯥꯕꯨ ꯊꯥꯖꯩ ꯏꯇꯥꯗꯤ ꯍꯥꯏꯗꯣꯛꯈꯤꯕ ꯋꯥꯁꯨ ꯉꯥꯛꯇꯨꯅ ꯆꯠꯄꯅꯤ ꯑꯆꯨꯝꯕ ꯑꯆꯝꯕ ꯄꯨꯟꯁꯤꯗ ꯍꯤꯡꯕ ꯄꯥꯝꯕꯤꯅꯤ ꯍꯥꯏꯅ ꯑꯩꯁꯨ ꯈꯪꯉꯤ ꯑꯗꯨꯅ ꯑꯩꯅ ꯏꯇꯥꯒꯤ ꯑꯅꯤꯡꯕꯗꯨꯕꯨ ꯊꯨꯡꯍꯟꯒꯅꯤ ꯑꯁꯤ ꯍꯥꯏꯅꯤꯡꯗꯨꯅ ꯂꯩꯁꯥꯕꯤ ꯑꯅꯤꯗꯣ ꯋꯥꯔꯤ ꯋꯥꯇꯥꯏ ꯇꯧꯗꯨꯅ ꯌꯥꯝ ꯅꯨꯡꯉꯥꯏꯅ ꯂꯩꯈꯤꯔꯝꯃꯤ ꯍꯥꯟꯅꯒꯨꯝ ꯉꯁꯤꯁꯨ ꯃꯆꯥꯅ ꯂꯣꯟꯅ ꯇꯨꯃꯤꯟ ꯀꯣꯅꯨꯡ ꯊꯥꯗꯣꯛꯇꯨꯅ ꯆꯠꯈꯤꯕꯁꯤꯗ ꯂꯨꯍꯦꯟꯕꯤ ꯃꯇꯣꯝꯇ ꯏꯁꯧ ꯇꯧꯗꯨꯅ ꯂꯩꯔꯤ ꯑꯩꯅꯦ ꯍꯥꯏꯐꯝ ꯈꯪꯗꯦ ꯀꯩꯅꯣ ꯇꯧꯗꯣꯏꯁꯦ ꯃꯄꯥꯅ ꯅꯣꯡꯃ ꯁꯥꯎꯔꯛꯄ ꯃꯤꯀꯨꯞꯇꯅꯦ ꯂꯩꯈꯛ ꯂꯩꯈꯥ ꯑꯣꯟꯒꯅꯤ ꯍꯥꯏꯕ ꯈꯪꯗꯦ ꯑꯁꯨꯛ ꯑꯅꯝ ꯀꯟꯕ ꯏꯆꯥꯁꯤꯕꯨ ꯀꯩꯅꯣ ꯂꯝ ꯍꯦꯟꯒꯗꯕ ꯅꯨꯄꯥ ꯃꯆꯥ ꯑꯁꯤꯅ ꯍꯦꯟꯗ꯭ꯔꯦ ꯀꯣꯅꯨꯡ ꯑꯁꯤꯒꯤ ꯑꯋꯥꯠ ꯑꯄꯥ ꯄꯨꯝꯅꯃꯛ ꯃꯦꯟꯅꯕ ꯍꯣꯠꯅꯗꯨꯅ ꯂꯩꯔꯦ ꯀꯔꯝ ꯊꯣꯛꯀꯗꯣꯏꯅꯣ ꯇꯧꯔꯤꯁꯦ ꯃꯁꯤ ꯃꯄꯥꯅꯒ ꯇꯥꯔꯒꯅꯦ ꯂꯨꯍꯣꯡꯅꯕ ꯇꯧꯗ꯭ꯔꯗꯤ ꯌꯥꯔꯣꯏꯗꯧꯔꯤ ꯃꯁꯤ ꯇꯟꯖꯥ ꯆꯥꯅꯅ ꯅꯤꯡꯊꯧ ꯑꯣꯏꯔꯤꯕ ꯂꯨꯍꯦꯟꯕꯗꯨꯁꯨ ꯃꯈꯣꯏꯒꯤ ꯀꯥꯗ ꯆꯪꯂꯛꯂꯦ ꯃꯥꯒꯤ ꯅꯨꯄꯤꯅ ꯏꯁꯧ ꯇꯧꯗꯨꯅ ꯂꯩꯕꯗꯨ ꯎꯕꯗ ꯑꯁꯨꯝꯅ ꯍꯪꯉꯩ ꯀꯩꯗꯧꯔꯤ ꯃꯃꯥ ꯅꯪꯅ ꯑꯃꯨꯛ ꯏꯁꯧ ꯇꯧꯗꯨꯅ ꯂꯩꯔꯤꯁꯦ ꯅꯣꯡꯃꯇꯁꯨ ꯍꯔꯥꯎ ꯍꯔꯥꯎꯅ ꯂꯩꯌꯨ ꯅꯪꯒꯤ ꯀꯔꯤ ꯅꯅꯤꯡ ꯊꯨꯡꯗ꯭ꯔꯦ ꯊꯨꯡꯗꯕ ꯂꯩꯔꯒꯁꯨ ꯑꯩꯉꯣꯟꯗ ꯍꯥꯏꯌꯨ ꯅꯇꯣꯝꯇ ꯏꯁꯧ ꯇꯧꯔꯒ ꯀꯩꯕꯨ ꯀꯥꯟꯅꯗꯣꯏꯅꯣ ꯂꯨꯍꯦꯟꯕꯤ ꯐꯃꯨꯡ ꯃꯆꯤꯗꯨꯗ ꯐꯝꯗꯨꯅ ꯑꯩꯁꯦ ꯃꯆꯥ ꯁꯦꯟꯅꯗꯕꯤ ꯃꯃꯥ ꯍꯥꯏꯁꯨ ꯇꯥꯗꯣꯏꯅꯤ ꯑꯗꯨꯅꯅꯦ ꯏꯆꯥꯅꯨꯄꯤꯁꯦ ꯂꯨꯍꯣꯡꯅꯕ ꯇꯧꯔꯁꯤ ꯑꯩꯅꯦ ꯃꯍꯥꯛꯇ ꯉꯥꯡꯅꯕꯗꯅꯦ ꯑꯋꯥꯕ ꯑꯃ ꯑꯣꯏꯔꯦ ꯌꯨꯝꯅꯥꯛ ꯁꯥꯒꯩ ꯑꯣꯜꯂꯕ ꯃꯇꯝꯗ ꯃꯍꯥꯛ ꯁꯣꯏꯗꯅꯅꯦ ꯋꯥꯈꯜ ꯇꯥꯒꯅꯤ ꯍꯥꯏꯅ ꯑꯩꯅ ꯈꯜꯂꯤ ꯃꯥꯒꯤ ꯅꯨꯄꯤꯒꯤ ꯋꯥꯐꯝ ꯑꯗꯨ ꯇꯥꯕꯗ ꯅꯤꯡꯊꯧ ꯑꯣꯏꯔꯤꯕ ꯂꯨꯍꯦꯟꯕ ꯃꯍꯥꯛꯁꯨ ꯌꯥꯅꯤꯡꯕ ꯍꯥꯏꯕꯗꯣ ꯑꯣꯏꯔꯝꯃꯤ ꯑꯗꯨꯅ ꯅꯣꯛꯃꯤ ꯅꯣꯛꯃꯤ ꯇꯧꯅ ꯈꯨꯝꯃꯩ ꯅꯨꯄꯤ ꯅꯪꯅ ꯍꯥꯏꯔꯤꯕꯗꯣ ꯑꯩ ꯌꯥꯅꯤꯡ ꯑꯩꯒꯤ ꯏꯇꯥꯎꯒꯤ ꯃꯆꯥ ꯅꯨꯄꯥꯒꯤ ꯃꯃꯧ ꯑꯣꯏꯔꯒꯦ ꯍꯥꯏꯗꯨꯅ ꯂꯩꯔꯕꯅꯤ ꯃꯇꯥꯡ ꯆꯥꯔꯤꯉꯩꯗꯅꯦ ꯆꯥꯎꯅ ꯂꯨꯍꯣꯡꯅꯕꯅ ꯐꯔꯅꯤ ꯍꯥꯏꯅ ꯑꯩꯅ ꯈꯜꯂꯤ ꯑꯩꯅ ꯂꯨꯅ ꯇꯧꯔꯤ ꯃꯇꯤꯛ ꯃꯥꯅ ꯃꯉꯥꯎ ꯊꯤꯕꯅꯤ ꯑꯩ ꯈꯪꯉꯤ ꯃꯁꯤꯒꯤ ꯃꯊꯛꯇ ꯑꯩꯒꯤ ꯏꯆꯥꯁꯦ ꯃꯄꯥ ꯑꯩꯒ ꯋꯥꯈꯜꯂꯣꯟꯁꯨ ꯃꯥꯟꯅꯗꯕꯅꯤ ꯌꯥꯝꯅ ꯈꯦꯠꯅꯕꯅꯤ ꯑꯁꯨꯝꯅ ꯃꯄꯥ ꯃꯃꯥ ꯑꯣꯏꯔꯤꯕ ꯃꯈꯣꯏꯗꯤ ꯂꯩꯁꯤꯅꯨ ꯃꯍꯥꯛꯄꯨ ꯂꯨꯍꯣꯡꯅꯕ ꯋꯥꯐꯝ ꯄꯨꯝꯅꯃꯛ ꯈꯪꯅ ꯅꯩꯅꯕ ꯍꯧꯈꯤꯔꯝꯃꯤ ꯃꯆꯥꯅꯨꯄꯤ ꯃꯥꯅ ꯁꯣꯝꯗ ꯈꯜꯂꯤꯕ ꯇꯧꯔꯤꯕꯁꯤꯕꯨ ꯃꯆꯦꯠ ꯑꯃꯐꯥꯎ ꯎꯗꯅ ꯉꯔꯥꯡꯒꯨꯝ ꯉꯁꯤꯁꯨ ꯅꯨꯃꯤꯗꯥꯡ ꯋꯥꯏꯔꯝꯒꯤ ꯃꯇꯝꯗ ꯂꯩꯁꯥꯕꯤ ꯃꯈꯣꯏ ꯑꯍꯨꯝꯗꯨ ꯄꯥꯈꯪ ꯃꯈꯣꯏꯕꯨ ꯍꯜꯂꯛꯄ ꯉꯥꯏꯗꯨꯅ ꯂꯩꯔꯝꯃꯤ ꯅꯨꯡꯁꯤ ꯐꯣꯡꯗꯣꯛꯀꯦ ꯈꯟꯗꯨꯅ ꯂꯩꯁꯤꯅꯨ ꯊꯥꯔꯤꯛꯇ ꯌꯦꯡꯅ ꯊꯥꯔꯤꯌꯥ ꯍꯜꯂꯁꯤꯔꯥ ꯑꯩ ꯌꯥꯝ ꯄꯥꯈꯠꯂꯤ ꯅꯍꯥꯟꯒꯩ ꯑꯃꯨꯛ ꯐꯥꯎ ꯆꯣꯡꯗꯕ ꯃꯤꯍꯨꯜ ꯈꯣꯡꯖꯦꯜ ꯑꯃ ꯉꯁꯤꯗꯤ ꯆꯣꯡꯉꯤ ꯃꯥꯏ ꯃꯤꯠ ꯄꯨꯝꯅꯃꯛꯁꯦ ꯀꯩꯅꯣꯝ ꯇꯧꯔꯦ ꯍꯥꯏꯕ ꯄꯨꯟꯁꯤꯗ ꯑꯃꯨꯛ ꯐꯥꯎ ꯇꯧꯗ꯭ꯔꯤ ꯊꯕꯛ ꯑꯃꯅꯤꯀꯣ ꯑꯩꯅ ꯉꯧꯁꯤ ꯇꯧꯗꯣꯏꯁꯦ ꯅꯁꯥꯅ ꯅꯁꯥꯕꯨꯅꯦ ꯐꯥꯊꯧꯋꯣ ꯅꯠꯇ꯭ꯔꯗꯤ ꯀꯝꯗꯧꯅ ꯇꯧꯒꯦ ꯈꯟꯕ ꯊꯕꯛ ꯑꯁꯦ ꯃꯥꯏ ꯄꯥꯛꯄ ꯉꯝꯗꯣꯏꯅꯣ ꯏꯇꯥ ꯍꯥꯏꯅꯔꯤꯉꯩꯗ ꯇꯟꯖꯥ ꯑꯗꯨꯗ ꯍꯤꯌꯥꯔꯦꯜ ꯍꯣꯏꯁꯨ ꯂꯥꯛꯂꯦ ꯃꯗꯨ ꯑꯣꯏꯕꯗ ꯊꯥꯔꯤꯛ ꯂꯩꯁꯤꯅꯨꯗ ꯌꯦꯡꯅ ꯑꯁꯨꯝꯅ ꯍꯥꯏ ꯍꯥꯏꯅꯔꯤꯉꯩꯁꯤꯗ ꯂꯥꯛꯄꯨ ꯂꯥꯛꯂꯦꯗꯣ ꯑꯗꯨꯗꯤ ꯑꯩ ꯇꯥ ꯍꯤꯌꯥꯔꯦꯜꯁꯤꯕꯨ ꯁ꯭ꯋꯥꯏꯗ ꯀꯧꯔꯛꯂꯒꯦ ꯑꯁꯤ ꯍꯥꯏꯔꯝꯗꯨꯅ ꯊꯥꯔꯤꯛ ꯃꯍꯥꯛꯅ ꯍꯤꯌꯥꯔꯦꯜ ꯃꯍꯥꯛꯄꯨ ꯀꯧꯔꯝꯃꯤ ꯁꯅꯥ ꯏꯕꯦꯝꯃ ꯃꯍꯥꯛꯅ ꯏꯊꯥ ꯊꯥꯖꯗꯅ ꯃꯥꯕꯨ ꯀꯧꯔꯛꯂꯦ ꯍꯥꯏꯕꯗ ꯀꯔꯤ ꯀꯔꯝꯕ ꯃꯔꯥꯜ ꯂꯩꯔꯕꯅꯣ ꯍꯥꯏꯅ ꯍꯤꯌꯥꯔꯦꯜ ꯄꯥꯈꯠꯆꯩ
ꯑꯗꯨꯕꯨ ꯆꯪꯗꯕꯗꯤ ꯌꯥꯗꯕ ꯍꯥꯏꯕꯗꯣ ꯑꯣꯏꯕꯅ ꯍꯤꯌꯥꯔꯦꯜ ꯂꯩꯁꯤꯅꯨ ꯃꯥꯒꯤ ꯃꯅꯥꯛꯇ ꯆꯪꯉꯛꯇꯨꯅ ꯑꯁꯨꯝꯅ ꯅꯣꯛꯅ ꯍꯥꯏꯔꯝꯃꯤ. ꯑꯩꯕꯨ ꯀꯧꯕꯤꯕꯕꯨ ꯁꯅꯥ ꯏꯕꯦꯝꯃ, ꯀꯩ ꯇꯥꯛꯄꯤꯒꯗꯕ? ꯅꯅꯥꯏ ꯑꯩꯅ ꯀꯔꯤ ꯑꯁꯣꯏꯕ ꯊꯕꯛ ꯇꯧꯈ꯭ꯔꯕꯒꯦ ꯍꯥꯏꯕꯤꯌꯨ, ꯑꯃꯗꯤ ꯁꯦꯝꯗꯣꯛꯅꯕ ꯇꯟꯖꯥꯗꯣ ꯄꯤꯕꯤꯌꯨ. ꯂꯩꯁꯤꯅꯨ ꯍꯤꯌꯥꯔꯦꯜ ꯃꯍꯥꯛꯀꯤ ꯏꯆꯝ ꯆꯝꯖꯕ ꯃꯇꯧꯗ ꯍꯦꯟꯅ ꯈꯣꯏꯗꯥꯕ ꯍꯥꯏꯕꯗꯣ ꯑꯣꯏꯔꯝꯃꯤ. ꯑꯗꯨꯕꯨ ꯀꯔꯝꯅ ꯍꯦꯛꯇ ꯅꯨꯄꯥ ꯃꯉꯣꯟꯗ ꯑꯩ ꯅꯪꯕꯨ ꯄꯥꯝꯃꯤ ꯍꯥꯏꯗꯨꯅ ꯏꯀꯥꯏ ꯊꯤꯒꯟꯕꯤ ꯅꯤꯡꯉꯣꯜ ꯃꯄꯣꯛꯅꯤ. ꯑꯗꯨꯅ ꯃꯇꯥ ꯊꯥꯔꯤꯛꯀꯤ ꯃꯇꯦꯡ ꯂꯧꯗꯨꯅ ꯃꯤꯀꯨꯞ ꯑꯁꯤꯗ ꯅꯨꯡꯁꯤ ꯍꯥꯏꯗꯨꯅ ꯐꯣꯡꯗꯣꯛꯂꯝꯃꯤ. ꯇꯥꯛꯄꯤꯔꯛꯂꯤꯕ ꯋꯥꯗ ꯍꯤꯌꯥꯔꯦꯜ ꯏꯀꯥꯏ ꯅꯨꯡꯁꯤ ꯌꯥꯅꯩ. ꯊꯥꯖꯗꯕꯅꯁꯨ ꯃꯤꯀꯨꯞ ꯑꯁꯤꯗ ꯄꯤꯛ ꯍꯦꯛ ꯊꯜꯂꯦꯗꯣ. ꯑꯗꯨꯅ ꯑꯁꯨꯝꯅ ꯈꯨꯝꯃꯩ. ꯅꯠꯇꯦ, ꯑꯩꯗꯤ ꯃꯇꯤꯛ ꯌꯥꯝ ꯆꯥꯗꯦ. ꯑꯗꯨꯒ ꯑꯩ ꯋꯥꯐꯝ ꯑꯗꯨꯕꯨ ꯌꯥꯕ ꯉꯝꯃꯣꯏ. ꯂꯥꯏꯔ ꯃꯆꯥ ꯑꯩꯅ ꯁꯅꯥ ꯏꯕꯦꯝꯃ ꯅꯍꯥꯛꯀꯤ ꯅꯅꯤꯡ ꯇꯨꯡꯍꯟꯕ ꯑꯩ ꯉꯝꯃꯣꯏ. ꯑꯗꯨꯅ ꯈꯜꯂꯤꯕ ꯋꯥꯈꯜ ꯑꯗꯣ ꯑꯃꯨꯛꯇ ꯍꯣꯡꯕꯤꯌꯨ. ꯃꯇꯥꯡ ꯑꯁꯤꯗꯗꯤ ꯂꯩꯁꯤꯅꯨ ꯇꯨꯃꯤꯟꯅ ꯂꯩꯕ ꯌꯥꯔꯣꯏ ꯈꯟꯗꯨꯅ ꯑꯁꯨꯝꯅ ꯈꯨꯝꯃꯩ. ꯑꯩꯒꯤ ꯋꯥꯕꯨ ꯀꯩꯁꯨ ꯂꯩꯇꯅ ꯈꯟꯕꯤꯒꯅꯨ. ꯏꯀꯥꯏꯕ ꯄꯨꯝꯅꯃꯛ ꯇꯨꯡꯑꯣꯏꯅꯗꯨꯅ ꯋꯥꯍꯩ ꯑꯁꯦ ꯅꯪꯉꯣꯟꯗ ꯑꯩꯅ ꯍꯥꯏꯕꯅꯤ. ꯅꯪꯅꯕꯨ ꯌꯥꯔꯕꯗꯤ ꯂꯣꯏꯔꯦ. ꯇꯨꯡ ꯇꯥꯔꯛꯄꯗ ꯑꯩꯅ ꯄꯨꯝꯅꯃꯛ ꯊꯦꯡꯅꯒꯅꯤ. ꯃꯇꯝꯅ ꯄꯨꯔꯛꯄ ꯑꯍꯣꯡꯕꯗ ꯉꯁꯤꯗꯤ ꯊꯥꯖꯗꯅ ꯂꯩꯁꯤꯅꯨ ꯑꯃꯗꯤ ꯍꯤꯌꯥꯔꯦꯜ ꯅꯨꯡꯁꯤ ꯃꯔꯤ ꯊꯝꯗꯨꯅ ꯅꯨꯡꯁꯤ ꯏꯆꯦꯜꯅ ꯇꯧꯊꯗꯨꯅ ꯄꯟꯊꯨꯡꯒꯤꯗꯃꯛ ꯆꯠꯂꯤꯗꯣ. ꯅꯤꯡꯊꯧꯒꯤ ꯃꯆꯥꯅꯨꯄꯤ ꯑꯣꯏꯔꯨꯕꯅ ꯁꯦꯜ ꯊꯨꯝꯒꯤꯗꯤ ꯃꯔꯥꯡ ꯌꯥꯝ ꯀꯥꯏ. ꯑꯗꯨꯅ ꯍꯤꯌꯥꯔꯦꯜ ꯍꯣꯏꯒꯤ ꯑꯋꯥꯠ ꯑꯄꯥ ꯄꯨꯝꯅꯃꯛ ꯃꯥꯒꯅ ꯂꯣꯏꯅ ꯄꯤꯗꯨꯅ ꯑꯋꯥꯠꯄ ꯄꯨꯝꯅꯃꯛ ꯃꯦꯜꯂꯝꯃꯤ. ꯅꯨꯡꯁꯤꯕ ꯑꯃꯒꯤ ꯃꯐꯝꯗ ꯂꯩꯖꯕ ꯄꯨꯝꯅꯃꯛ ꯀꯠꯊꯣꯛꯄ, ꯑꯃꯅ ꯑꯃꯒꯤ ꯃꯇꯦꯡ ꯇꯧꯅꯕꯗꯤ ꯌꯥꯝꯅ ꯐꯖꯩ. ꯅꯤꯡꯊꯧꯒꯤ ꯃꯅꯥꯗꯤ ꯐꯛꯂꯥꯡꯗ ꯊꯦꯠꯂꯤ ꯍꯥꯏꯗꯨꯅꯤ. ꯀꯅꯥꯅ ꯇꯝꯃꯛꯄꯗꯩ ꯇꯥꯕꯅꯣ ꯈꯪꯗꯦ. ꯃꯆꯥꯅꯨꯄꯤꯅ ꯂꯨꯈ꯭ꯔꯥꯕꯤ ꯃꯆꯥ ꯑꯃꯒ ꯅꯨꯡꯁꯤꯅꯔꯦ ꯍꯥꯏꯕꯒꯤ ꯄꯥꯎ ꯇꯥꯔꯕꯗ ꯃꯩ ꯍꯧꯕ ꯃꯈꯩ ꯁꯥꯎꯔꯝꯃꯤ. ꯑꯗꯨꯅ ꯑꯌꯨꯛ ꯑꯗꯨꯗ ꯁꯅꯥ ꯀꯣꯅꯨꯡ ꯂꯣꯏꯔꯦ. ꯅꯤꯡꯊꯧ ꯃꯍꯥꯛꯅ ꯂꯥꯎ ꯈꯣꯡꯕꯗ ꯃꯄꯥꯅ ꯀꯟꯅ ꯁꯥꯎꯕ ꯃꯥꯕꯨ ꯀꯧꯔꯛꯄꯗꯣ ꯀꯩꯗꯧꯔꯒꯦ ꯈꯟꯗꯨꯅ ꯂꯩꯁꯤꯅꯨ ꯃꯄꯥꯒꯤ ꯃꯅꯥꯛꯇ ꯂꯥꯛꯇꯨꯅ ꯃꯄꯥꯒꯤ ꯃꯅꯥꯛꯇ ꯂꯦꯞꯂꯦ. ꯃꯆꯥꯅꯨꯄꯤꯅ ꯃꯥꯒꯤ ꯃꯃꯥꯡꯗ ꯂꯦꯞꯂꯕꯗ ꯁꯥꯎꯅ ꯁꯨꯝꯅ ꯍꯥꯏꯔꯦ. ꯅꯄꯥ ꯑꯩꯒꯤ ꯃꯥꯏꯁꯨ ꯌꯦꯡꯗꯕ ꯂꯝꯀꯦꯠ ꯂꯝ ꯍꯥꯏꯕꯤ ꯅꯪꯕꯨ ꯑꯩꯅ ꯆꯥꯎꯅꯕ ꯌꯣꯛꯄꯒꯤ ꯃꯍꯩꯔꯥ? ꯉꯁꯤ ꯑꯩꯒꯤ ꯏꯐꯝꯗ ꯅꯪꯅ ꯄꯤꯔꯤꯕꯁꯦ ꯅꯪ ꯉꯁꯤꯗꯩ ꯁꯅꯥ ꯀꯣꯅꯨꯡ ꯉꯁꯤꯗꯩ ꯃꯄꯥꯜ ꯊꯣꯛꯄ ꯌꯥꯔꯣꯏ. ꯑꯔꯥꯏꯕ ꯅꯨꯄꯤ ꯅꯠꯇꯦ ꯂꯩꯁꯤꯅꯨ. ꯑꯗꯨꯅ ꯅꯣꯛꯃꯤ ꯇꯧꯅ ꯃꯍꯥꯛ ꯑꯁꯨꯝꯅ ꯈꯨꯝꯂꯩ. ꯀꯩꯗꯧꯕꯒꯤ ꯑꯩꯗꯤ ꯃꯄꯥꯜ ꯊꯣꯛꯄ ꯌꯥꯔꯣꯏꯗꯣꯏꯅꯣ ꯄꯟꯊꯧ? ꯑꯩ ꯈꯪꯉꯤ ꯏꯄꯥꯅ ꯁꯥꯎꯔꯤꯕꯗꯨꯒꯤ ꯃꯔꯝ. ꯃꯤꯀꯨꯞ ꯑꯁꯤ ꯑꯣꯏꯔꯛꯀꯅꯤ ꯈꯟꯅ ꯑꯩꯅ ꯂꯧꯈꯤꯕ ꯐꯤꯔꯦꯞꯅꯤ. ꯑꯩ ꯃꯥꯏ ꯂꯩꯗꯨꯅ ꯀꯩꯗꯧꯅꯨꯡꯗ ꯆꯦꯜꯂꯣ. ꯃꯆꯥꯒꯤ ꯋꯥꯗ ꯑꯃꯨꯛ ꯍꯦꯟꯅ ꯁꯥꯎꯅꯤꯡꯕ ꯍꯥꯏꯕꯗꯣ ꯑꯣꯏꯔꯝꯃꯤ. ꯑꯗꯨꯅ ꯑꯁꯨꯝꯅ ꯃꯈꯥ ꯇꯥꯔꯦ. ꯃꯤꯀꯨꯞ ꯑꯁꯤꯗꯁꯨ ꯅꯪꯅ ꯅꯄꯥꯏꯕ ꯊꯧꯋꯤꯗ ꯑꯩꯒꯤ ꯆꯤꯟꯊꯛꯇ ꯅꯪ ꯈꯨꯝꯃꯤ ꯅꯠꯇ꯭ꯔꯥ? ꯅꯆꯥ ꯑꯩꯒꯤ ꯑꯄꯥꯝꯕ ꯃꯆꯦꯠ ꯑꯄꯥꯝ ꯐꯥꯎ ꯈꯪꯕꯤꯗ꯭ꯔꯤꯕ ꯀꯩꯒꯤꯅꯣ ꯄꯟꯊꯧ? ꯅꯆꯥ ꯑꯩꯒꯤ ꯑꯣꯏꯕ ꯁꯪꯁꯥꯔ ꯑꯃꯗ ꯍꯤꯡꯅꯤꯡꯉꯤ. ꯅꯆꯥ ꯑꯩꯕꯨ ꯐꯥꯖꯤꯜꯂꯒꯅꯨ. ꯅꯤꯡꯉꯤ ꯈꯥ ꯇꯝꯍꯜꯂꯨꯅꯦ ꯏꯄꯥ. ꯂꯣꯍꯦꯟꯕ ꯅꯤꯡꯊꯧ ꯇꯁꯦꯡꯅ ꯃꯆꯥꯅꯨꯄꯤꯕꯨ ꯌꯥꯝꯅ ꯅꯨꯡꯁꯤ. ꯉꯁꯤ ꯐꯥꯎꯕ ꯈꯨꯄꯥꯛꯅ ꯁꯦꯠ ꯂꯥꯎꯅ ꯊꯥꯗ꯭ꯔꯤ. ꯃꯆꯥꯅ ꯍꯥꯏꯕꯗ ꯏꯟꯗꯨꯅ ꯍꯔꯥꯎꯅ ꯂꯥꯛꯂꯤ. ꯑꯁꯨꯝꯅ ꯑꯣꯏꯔꯛꯀꯅꯤ ꯍꯥꯏꯕ ꯅꯣꯡꯃꯇꯁꯨ ꯈꯟꯗꯦ. ꯊꯣꯛꯀꯅꯤ ꯈꯟꯗꯕ ꯊꯧꯗꯣꯛꯅ ꯍꯦꯟꯅ ꯊꯣꯛꯏ ꯍꯥꯏꯗꯨꯅꯤꯗꯣ. ꯑꯗꯨꯅ ꯃꯍꯥꯛ ꯌꯥꯝꯅ ꯄꯦꯟꯗ꯭ꯔꯦ. ꯇꯁꯦꯡꯅ ꯃꯆꯥꯕꯨ ꯐꯨꯕꯁꯨ ꯉꯝꯗ ꯃꯊꯃꯣꯏ ꯄ꯭ꯔꯣꯛ ꯆꯥꯛꯇꯨꯅ ꯃꯄꯦ ꯏꯔꯥꯆꯦꯟ ꯃꯊꯃꯣꯏꯗ ꯏꯄꯥꯒꯤ ꯏꯕꯦꯝꯃ ꯍꯥꯏꯅ ꯁꯣꯟꯗꯨꯅ ꯂꯩꯔꯝꯃꯤ. ꯂꯣꯍꯦꯟꯕ ꯇꯞꯅ ꯊꯪꯅꯕ ꯂꯩꯕꯥꯛꯀꯤ ꯅꯤꯡꯊꯧ ꯀꯌꯥꯒꯤ ꯃꯃꯥꯡꯗ ꯑꯩꯕꯨ ꯏꯀꯥꯏ ꯐꯤꯔꯨꯞ ꯈꯨꯝꯍꯟꯒꯅꯨ. ꯏꯄꯥꯅ ꯏꯆꯥꯕꯨꯅꯦ ꯃꯤꯆꯝ ꯑꯃꯗ ꯀꯔꯝꯅ ꯆꯥꯎꯅ ꯂꯨꯍꯣꯡꯗꯣꯏꯅꯣ ꯃꯗꯨ ꯑꯩ ꯉꯝꯃꯣꯏ. ꯑꯗꯨꯅ ꯏꯕꯦꯝꯃ ꯅꯪ ꯅꯨꯄꯥ ꯃꯆꯥꯗꯨꯒ ꯊꯝꯂꯤꯕ ꯃꯔꯤꯗꯣ ꯅꯪ ꯊꯝꯒꯅꯨ. ꯂꯩꯁꯤꯅꯨ ꯀꯞꯇꯨꯅ ꯈꯨꯝꯃꯤ. ꯑꯩ ꯉꯝꯃꯣꯏ ꯏꯄꯥ, ꯑꯩ ꯉꯝꯃꯣꯏ. ꯃꯗꯨ ꯑꯩ ꯉꯝꯃꯣꯏꯌꯦ. ꯑꯩꯗꯤ ꯃꯥꯕꯨ ꯇꯁꯦꯡꯅ ꯅꯨꯡꯁꯤ. ꯑꯩ ꯃꯥ ꯊꯥꯗꯣꯛꯄ ꯉꯝꯃꯣꯏ. ꯏꯄꯥ, ꯅꯆꯥꯕꯨ ꯏꯄꯥꯅ ꯍꯥꯏꯕ ꯏꯟꯗꯦ ꯍꯥꯏꯗꯨꯅ ꯁꯥꯎꯒꯅꯨ. ꯑꯩꯗꯤ ꯉꯝꯃꯣꯏ. ꯏꯄꯥꯒꯤ ꯏꯕꯦꯝꯃ, ꯅꯪꯕꯨ ꯋꯥꯈꯜ ꯇꯥꯔꯣꯕ. ꯅꯪꯒꯤ ꯐꯤꯔꯦꯞꯇꯣ ꯑꯃꯨꯛꯇꯗꯤ ꯍꯣꯡꯉꯨꯕ. ꯏꯄꯥꯗꯤ ꯅꯪꯕꯨ ꯃꯤꯀꯨꯞ ꯈꯨꯗꯤꯡ ꯌꯦꯡꯗꯨꯅ ꯑꯋꯥꯕ ꯄꯨꯝꯅꯃꯛ ꯊꯥꯗꯣꯛꯂꯤꯕꯅꯤ. ꯏꯄꯥ, ꯅꯆꯥ ꯏꯄꯥꯒꯤ ꯋꯥꯕꯨ ꯊꯧꯑꯣꯏꯗꯕꯗꯤ ꯅꯠꯇꯦ. ꯏꯄꯥꯕꯨ ꯅꯨꯡꯁꯤꯗꯕꯁꯨ ꯅꯠꯇꯦ. ꯑꯗꯨꯕꯨ ꯅꯨꯡꯁꯤꯕ ꯃꯥꯒꯤ ꯊꯝꯈꯤꯕ ꯋꯥꯐꯝ, ꯁꯛꯅꯈꯤꯕ ꯋꯥꯁꯛ ꯑꯗꯨꯃꯗꯤ ꯑꯩ ꯍꯣꯡꯕ ꯉꯝꯃꯣꯏ. ꯏꯁꯣꯔ ꯃꯥꯒꯤ ꯃꯐꯝꯗ ꯑꯩ ꯃꯤꯅꯝꯒꯕ ꯉꯝꯃꯣꯏ. ꯏꯄꯥꯒꯤ ꯑꯃꯗꯤ ꯏꯃꯥꯒꯤ ꯏꯖꯠ ꯁꯣꯛꯀꯗꯕ ꯃꯛꯇꯕꯨ ꯑꯣꯏꯔꯗꯤ ꯅꯨꯡꯁꯤꯕ ꯃꯥꯒꯤꯗꯃꯛ ꯑꯩ ꯁꯅꯥ ꯀꯣꯅꯨꯡ ꯑꯁꯤ ꯊꯥꯗꯣꯛꯇꯨꯅ ꯅꯆꯥ ꯆꯠꯆꯈꯤꯒꯦ. ꯃꯁꯤꯃꯗꯤ ꯏꯄꯥꯅ ꯍꯔꯥꯎ ꯌꯥꯕꯤꯌꯨ. ꯂꯩꯁꯤꯅ ꯋꯥꯍꯩ ꯑꯁꯤ ꯍꯥꯏꯗꯨꯅ ꯄꯦꯟꯅ ꯍꯤ ꯀꯞꯂꯦ. ꯇꯧꯐꯝ ꯈꯪꯗ꯭ꯔꯕ ꯃꯄꯥ ꯃꯍꯥꯛꯁꯨ ꯇꯨꯃꯤꯟ ꯂꯩꯔꯦ.
ꯃꯃꯥ ꯑꯃꯗꯤ ꯃꯄꯥꯁꯨ ꯃꯈꯣꯏꯒꯤ ꯃꯅꯥꯛꯇ ꯂꯥꯛꯂꯤꯗꯣ ꯑꯗꯨꯒ ꯀꯔꯤ ꯇꯧꯁꯤꯒꯦ ꯍꯥꯏꯗꯨꯅ ꯃꯨꯟꯅ ꯈꯟꯗꯨꯅ ꯂꯩꯔꯝꯃꯤ ꯏꯆꯝ ꯆꯝꯕ ꯏꯃꯨꯡ ꯅꯠꯇꯦ ꯈꯣꯡꯐꯝ ꯑꯃ ꯁꯣꯏꯕꯗ ꯅꯣꯛꯅꯒꯗꯧꯔꯤꯕꯅꯤ ꯑꯃꯗꯤ ꯏꯖꯠ ꯑꯃꯗ ꯍꯤꯡꯉꯤꯕꯅꯤ ꯂꯩꯕꯥꯛ ꯄꯨꯝꯖꯥꯎ ꯊꯤꯟꯅ ꯃꯆꯥꯕꯨ ꯐꯨ ꯆꯩꯕ ꯃꯆꯥꯒꯤ ꯃꯔꯝꯗ ꯋꯥꯊꯣꯛ ꯑꯃ ꯂꯩꯕ ꯃꯄꯥ ꯑꯃꯗꯤ ꯃꯃꯥ ꯃꯈꯣꯏꯅ ꯄꯥꯝꯗꯦ ꯑꯗꯨꯅ ꯃꯆꯥꯅ ꯍꯥꯏꯕ ꯋꯥꯐꯝ ꯑꯃꯗ ꯃꯈꯣꯏ ꯌꯥꯔꯝꯃꯤ ꯀꯔꯤ ꯀꯔꯝꯕ ꯋꯥꯐꯝ ꯍꯥꯏꯔꯕꯗ ꯏꯪꯅ ꯇꯞꯅ ꯌꯥꯝꯅ ꯐꯖꯅ ꯅꯨꯡꯁꯤꯕꯒꯤꯗꯃꯛ ꯀꯣꯅꯨꯡ ꯊꯥꯗꯣꯛꯄ ꯍꯥꯏꯕꯗꯨꯗ ꯂꯩꯕꯥꯛ ꯄꯨꯝꯖꯥꯎ ꯊꯤꯟꯅ ꯂꯨꯍꯣꯡꯕ ꯄꯥꯝꯗꯦ ꯑꯗꯨꯕꯨ ꯅꯥꯏꯇꯣꯝ ꯁꯥꯠꯄꯤ ꯃꯃꯣꯝ ꯃꯍꯥꯛꯅ ꯍꯔꯥꯎ ꯇꯌꯥꯝꯅ ꯂꯩꯈꯤꯕꯗꯨꯃꯗꯤ ꯃꯈꯣꯏꯅ ꯄꯥꯝꯃꯤꯗꯣ ꯑꯗꯨꯅ ꯃꯆꯥꯒꯤ ꯑꯅꯤꯡꯕꯁꯤꯃꯗꯤ ꯊꯨꯡꯍꯟꯒꯦ ꯍꯥꯏꯗꯨꯅ ꯈꯜꯂꯝꯃꯤ ꯑꯁꯨꯝ ꯇꯧꯗꯨꯅ ꯅꯨꯃꯤꯗꯥꯡꯒꯤ ꯃꯇꯝꯗ ꯂꯩꯁꯤꯅꯨ ꯁꯅꯥ ꯀꯣꯅꯨꯡ ꯊꯥꯗꯣꯛꯇꯨꯅ ꯍꯤꯌꯥꯔꯦꯜ ꯃꯍꯥꯛꯀꯤ ꯃꯅꯥꯛꯇ ꯂꯥꯛꯂꯝꯃꯤ ꯏꯁꯣꯔꯒꯤ ꯊꯧꯖꯥꯜꯗꯩ ꯍꯧꯖꯤꯛꯇꯤ ꯍꯤꯌꯥꯔꯦꯜ ꯍꯣꯏꯒꯤ ꯏꯃꯨꯡꯁꯨ ꯌꯥꯝꯅ ꯅꯨꯡꯉꯥꯏꯕ ꯍꯥꯏꯕꯗꯨ ꯑꯣꯏꯔꯝꯃꯤ ꯑꯃꯗꯤ ꯂꯩꯁꯤꯅꯨ ꯃꯍꯥꯛꯁꯨ ꯃꯥꯒꯤ ꯑꯄꯥꯝꯕ ꯄꯨꯝꯕ ꯊꯨꯡꯂꯔꯤ ꯃꯄꯥ ꯃꯃꯥ ꯃꯈꯣꯏ ꯄꯨꯝꯕꯁꯨ ꯃꯆꯥ ꯑꯣꯏꯕ ꯃꯈꯣꯏꯅ ꯍꯔꯥꯎꯅ ꯂꯩꯖꯕ ꯄꯦꯟꯖꯕꯅꯤ ꯑꯗꯨꯕꯨ ꯂꯩꯕꯥꯛ ꯃꯤꯌꯥꯝꯅꯗꯤ ꯈꯪꯏ ꯂꯩꯁꯤꯅꯨꯁꯤ ꯅꯨꯡꯁꯤꯕ ꯑꯃꯒꯤꯗꯃꯛꯇ ꯀꯣꯅꯨꯡ ꯊꯥꯗꯣꯛꯄꯅꯤ ꯍꯥꯏꯅ ꯄꯦꯟꯊꯣꯛꯄ ꯑꯃꯗꯤ ꯀꯠꯊꯣꯛꯄꯁꯤꯅꯁꯨ ꯃꯤꯑꯣꯏꯕ ꯑꯩꯈꯣꯏꯒꯤ ꯅꯨꯡꯉꯥꯏꯅ ꯍꯤꯡꯅꯕ ꯃꯁꯛ ꯑꯃꯅꯤ ꯐꯪꯉꯣꯏꯗꯕ ꯄꯣꯠꯁꯛ ꯑꯃꯗ ꯑꯅꯝ ꯀꯟꯗꯨꯅ ꯄꯨꯛꯅꯤꯡ ꯋꯥꯈꯜ ꯋꯥꯒꯗꯕꯒꯤ ꯃꯁꯔꯨꯛ ꯄꯦꯟꯊꯣꯛꯇꯨꯅ ꯍꯔꯥꯎꯅ ꯂꯩꯕꯅ ꯁꯔꯨꯛ 100 ꯍꯦꯟꯅ ꯐꯩꯗꯣ ꯑꯁꯨꯝꯅ ꯇꯧꯗꯨꯅ ꯍꯧꯖꯤꯛꯇꯤ ꯍꯔꯥꯎ ꯇꯌꯥꯝꯅ ꯏꯪꯅ ꯆꯤꯛꯅ ꯑꯅꯥ ꯑꯌꯦꯛ ꯌꯥꯎꯗꯨꯅ ꯅꯨꯡꯉꯥꯏꯅ ꯂꯩꯈꯤꯔꯝꯃꯤ